ꯀꯩꯅꯣ ꯃꯤ? ꯑꯩꯕꯨ ꯉꯁꯥꯏ ꯊꯕꯛ ꯆꯠꯄꯗ ꯊꯣꯡ ꯂꯣꯟꯕ ꯀꯥꯎꯔꯝꯂꯕ ꯀꯔꯤꯅꯣ? ꯊꯣꯡꯁꯤꯕꯨ ꯏꯍꯥꯡ ꯍꯥꯡꯉ ꯂꯩꯔꯝꯃꯤꯁꯤꯕꯣ꯫ ꯑꯝꯇ ꯆꯪꯗꯅ ꯌꯦꯡꯉꯨꯈꯤꯒꯦ꯫ ꯍꯩꯃꯥ, ꯀꯥꯎꯔꯤꯃꯦ ꯑꯩ꯫ ꯉꯁꯥꯏ ꯃꯥꯅ ꯏꯁꯤꯡ ꯊꯛꯀꯦꯅ ꯍꯥꯏꯕꯗ ꯑꯩ ꯏꯁꯤꯡ ꯄꯤꯔꯝꯃꯒ ꯑꯗꯨꯝ ꯊꯣꯡ ꯂꯣꯟꯕ ꯀꯥꯎꯗꯨꯅ ꯍꯣꯕꯦ ꯍꯣꯕꯦ ꯆꯦꯟꯈ꯭ꯔꯦꯃꯦ꯫ ꯑꯁ, ꯑꯩ ꯂꯩꯔꯝꯅꯤ ꯍꯥꯏꯕ ꯊꯥꯖꯗ꯭ꯔꯦ꯫ ꯆꯪꯗꯨꯅ ꯑꯝꯇ ꯌꯦꯡꯉꯨꯈꯤꯒꯦ꯫ ꯂꯩꯔꯝꯗ꯭ꯔꯦꯕꯁꯦ꯫ ꯑꯩꯅ ꯈꯪꯈ꯭ꯔꯕꯅꯦꯕ ꯉꯁꯥꯏꯅ ꯂꯩꯔꯝꯃꯔꯣꯏꯁꯦ꯫ ꯀꯌꯥꯗꯒꯤ ꯑꯉꯥꯡꯅꯣ ꯌꯦꯡꯉꯨ ꯃꯤ꯫ ꯑꯩꯕꯨ ꯁꯤꯡꯅꯔꯤꯕꯅꯦꯕ ꯃꯥꯁꯦ꯫ ꯐꯩ, ꯈꯪꯒꯅꯤ꯫ ꯃꯣꯏꯅꯥꯎꯗ ꯐꯣꯟ ꯇꯧꯗꯨꯅꯅꯦ, ꯅꯨꯄꯥꯗꯨꯒꯤ ꯃꯌꯨꯝꯗꯣ ꯀꯗꯥꯏꯗꯅꯣ ꯍꯪꯉꯒꯅꯦ, ꯑꯩ ꯍꯧꯖꯤꯛꯃꯛ ꯆꯠꯇꯕ ꯌꯥꯗꯦ꯫ ꯏꯕꯦꯝꯃ, ꯅꯪꯅ ꯇꯧꯔꯤꯕꯁꯤ ꯏꯃꯥꯗꯤ ꯌꯥꯅꯤꯡꯗꯦꯀꯣ꯫ ꯏꯃꯥ ꯄꯥꯈꯠꯂꯤ꯫ ꯅꯪꯒꯤ ꯏꯃꯥꯗꯨꯅ ꯂꯥꯛꯇꯅ ꯍꯦꯛ ꯊꯦꯡꯅꯔꯣ ꯌꯦꯡꯉꯣ, ꯅꯪꯕꯨ ꯑꯁ ꯐꯅꯗꯤ ꯇꯧꯕꯤꯔꯔꯣꯏ ꯏꯆꯥꯕꯨ꯫ ꯏꯆꯥꯒꯤ ꯈꯟꯕꯗꯤ ꯏꯃꯥꯁꯨ ꯄꯥꯈꯠꯂꯦꯅꯦꯍꯦ꯫ ꯏꯃꯥ, ꯑꯩ ꯌꯨꯝ ꯑꯗꯨꯗ ꯑꯃꯨꯛ ꯍꯟꯅ ꯍꯟꯅꯤꯡꯗ꯭ꯔꯦ꯫ ꯑꯩ ꯌꯨꯝ ꯑꯁꯤꯗ ꯑꯗꯨꯝ ꯂꯩꯖꯔꯒꯦ, ꯏꯃꯥ꯫ ꯐꯩ, ꯈꯪꯒꯅꯤ ꯃꯥꯅ ꯉꯝꯕ꯭ꯔꯥ ꯑꯩꯅ ꯉꯝꯕ꯭ꯔꯥ ꯍꯥꯏꯕꯗꯣ ꯌꯦꯡꯅꯕ ꯇꯥꯔꯦ꯫ ꯀꯌꯥꯗꯒꯤ ꯑꯉꯥꯡꯅꯣ? ꯃꯤ ꯀꯌꯥꯗ ꯎꯁꯤꯠꯇ꯭ꯔꯤꯕ, ꯀꯤꯕ ꯈꯪꯗ꯭ꯔꯤꯕ ꯑꯉꯥꯡꯅꯣ ꯌꯦꯡꯉꯨ ꯃꯤ꯫ ꯏꯃꯥ, ꯌꯧꯗꯧ ꯋꯥꯠꯂꯤꯕꯣ? ꯐꯅꯌꯥꯝꯗꯤ ꯁꯥꯡꯉꯤꯗ ꯑꯩꯈꯣꯏꯅ ꯂꯥꯛꯏꯁꯦ꯫ ꯉꯥꯏꯈꯣ ꯏꯕꯨꯡꯉꯣ, ꯁ꯭ꯋꯥꯏꯗꯅꯦ ꯃꯇꯥꯏꯗ ꯈꯔ ꯊꯧꯖꯤꯜꯂꯨ꯫ ꯑꯁꯤꯗ ꯃꯤ ꯆꯠꯂꯤꯕꯁꯤꯗ ꯍꯪꯁꯤ꯫ ꯕꯦꯝꯃ, ꯏꯃꯥꯗꯤ ꯄꯥꯈꯠꯄꯗ ꯂꯣꯏꯔꯦꯃꯤ ꯇꯧꯔꯤꯁꯦ꯫ ꯅꯪꯒꯤ ꯏꯃꯥ ꯄꯥꯕꯨꯡꯗꯨꯅꯒ ꯂꯥꯛꯑꯣ, ꯊꯦꯡꯅꯔꯣ ꯌꯦꯡꯉꯣ꯫ ꯑꯁ, ꯐꯅꯗꯤ ꯇꯧꯕꯤꯔꯔꯣꯏ ꯅꯪꯕꯨ꯫ ꯀꯩꯒꯨꯝꯕ ꯏꯃꯥ ꯃꯣꯏꯅ ꯂꯥꯛꯑꯁꯨ ꯑꯩ ꯂꯥꯛꯀꯦꯅ ꯈꯨꯝꯕꯤꯌꯨ꯫ ꯑꯩ ꯌꯨꯝ ꯑꯗꯨꯗ ꯑꯃꯨꯛ ꯍꯟꯅ ꯆꯪꯅꯤꯡꯗ꯭ꯔꯦ ꯏꯃꯥ꯫ ꯑꯩ ꯁꯤꯗ ꯂꯩꯔꯒꯦ꯫ ꯈꯥꯝꯃꯣ ꯏꯕꯨꯡꯉꯣ, ꯁ꯭ꯋꯥꯏ ꯃꯇꯥꯏꯁꯤꯗꯅꯦ ꯊꯧꯖꯤꯜꯂꯨ꯫ ꯑꯁꯤꯗ ꯂꯩꯔꯤꯕ ꯌꯨꯝ ꯑꯁꯤꯅꯤ ꯃꯣꯏꯅ ꯇꯥꯛꯂꯛꯏꯗꯣ꯫ ꯁꯤ ꯃꯇꯥꯏꯁꯤ ꯁꯥꯏꯠ ꯇꯧꯔ ꯈꯥꯝꯃꯣ꯫ ꯂꯥꯛꯑꯣ ꯏꯕꯨꯡꯉꯣ, ꯂꯥꯛꯑꯣ, ꯀꯨꯝꯊꯔꯁꯤ ꯂꯥꯛꯑꯣ꯫ ꯆꯪꯉꯒꯅꯦ ꯍꯦꯛꯇ ꯍꯪꯉꯨꯔꯁꯤ꯫ ꯁꯣꯏꯗꯅ ꯃꯣꯏ ꯁꯤꯗ ꯅꯠꯇꯅꯅꯦ ꯑꯇꯩ ꯀꯩꯝꯇ ꯆꯠꯂꯝꯃꯣꯏ ꯃꯥ꯫ ꯌꯨꯝꯁꯤꯕꯨ ꯃꯤ ꯂꯩꯇ꯭ꯔꯣ? ꯀꯩꯅꯣꯝꯇ ꯍꯪꯖꯒꯦ꯫ ꯀꯅꯥ ꯀꯅꯥ ꯂꯩꯒꯦ? ꯀꯧꯕꯁꯨ ꯑꯝꯇ ꯇꯥꯗꯦ꯫ ꯑꯣ, ꯀꯅꯥ ꯀꯅꯥ ꯂꯩꯒꯦ? ꯌꯨꯝꯁꯤꯕꯨ ꯃꯤ ꯂꯩꯇ꯭ꯔꯣ? ꯀꯩꯅꯣꯝꯇ ꯍꯪꯖꯒꯦ꯫ ꯀꯩꯅꯣ, ꯂꯣꯏ ꯁꯤꯈ꯭ꯔꯖꯥꯠꯂꯣ? ꯃꯤ ꯑꯝꯇ ꯈꯨꯝꯗ꯭ꯔꯤꯁꯤꯕꯣ? ꯊꯣꯡꯒ ꯂꯣꯜꯂꯤꯃꯤ꯫ ꯂꯩꯇꯖꯥꯠꯂꯣ? ꯏꯃꯥ, ꯈꯤꯇꯪ ꯀꯟꯅ ꯀꯧ꯫ ꯍꯟꯗꯛ ꯑꯃꯨꯛꯀ ꯇꯥꯗ꯭ꯔꯗꯤ ꯆꯠꯂꯁꯤ꯫ ꯉꯥꯏꯈꯣ ꯏꯕꯨꯡꯉꯣ, ꯑꯝꯇ ꯀꯧꯗꯨꯅ ꯌꯦꯡꯈꯤꯁꯤ꯫ ꯑꯣ, ꯀꯅꯥ ꯀꯅꯥ ꯂꯩꯒꯦ? ꯀꯩꯅꯣ, ꯂꯣꯏꯅ ꯁꯤꯈ꯭ꯔꯕꯣ? ꯌꯨꯝꯁꯤꯕꯨ ꯃꯤ ꯑꯝꯇ ꯂꯩꯇ꯭ꯔꯤꯁꯤꯕꯣ? ꯀꯩꯅꯣ ꯏꯕꯦꯝꯃ, ꯀꯧꯕꯒꯤ ꯃꯈꯣꯜ ꯑꯃ ꯇꯥꯔꯤꯁꯤꯕꯨ? ꯏꯃꯥꯗꯤ ꯄꯥꯈꯠꯄꯗ ꯂꯣꯏꯔꯦꯃꯤ꯫ ꯏꯆꯥ ꯊꯤꯔꯛꯄꯁꯨ ꯃꯥꯜꯂꯤ꯫ ꯏꯆꯥꯅꯦ, ꯃꯅꯤꯡꯒꯤ ꯀꯥ ꯑꯁꯤꯗ ꯆꯪꯗꯨꯅ ꯂꯩꯔꯝꯃꯨ꯫ ꯏꯃꯥ ꯊꯣꯛꯇꯨꯅ ꯑꯝꯇ ꯌꯦꯡꯂꯨꯈꯤꯒꯦꯀꯣ꯫ ꯑꯩꯈꯣꯏ ꯃꯥꯒꯤ ꯈꯣꯟꯖꯦꯜꯅꯦ ꯏꯃꯥꯁꯦ꯫ ꯑꯩ ꯂꯥꯛꯀꯦ ꯍꯥꯏꯌꯨꯀꯣ, ꯑꯩ ꯂꯣꯠꯂꯨꯈꯤꯒꯦ꯫ ꯑꯣ, ꯀꯅꯥ ꯍꯪꯕꯤꯕꯅꯣ? ꯌꯨꯝ ꯑꯁꯤ ꯏꯕꯨꯡꯉꯣ ꯇꯣꯝꯕꯣꯛꯀꯤ ꯌꯨꯝ ꯑꯣꯏꯕꯤꯔꯕ꯭ꯔꯥ? ꯍꯣꯏ, ꯃꯥꯅꯦ꯫ ꯀꯔꯤ ꯂꯩꯔꯒꯦ? ꯏꯆꯥꯅꯨꯄꯤꯕꯨ ꯃꯥꯅ ꯃꯣꯏꯊꯦꯝ ꯇꯧ ꯇꯧꯗꯅ ꯌꯨꯝ ꯑꯁꯤꯗ ꯀꯧ ꯀꯧꯗꯅ꯫ ꯌꯥꯝ ꯊꯨꯅ ꯄꯨꯊꯣꯔꯛꯑꯣ ꯏꯆꯥꯅꯨꯄꯤꯗꯣ꯫ ꯍꯧꯖꯤꯛ ꯑꯩ ꯂꯥꯛꯏꯉꯩꯁꯤꯗꯅꯦ ꯄꯨꯗꯨꯅ ꯆꯠꯈ꯭ꯔꯒꯦ꯫ ꯑꯦ, ꯀꯔꯤꯅꯣ ꯇꯥꯛꯄꯤꯔꯤꯕ ꯋꯥꯐꯝ ꯑꯗꯨꯕꯨ? ꯏꯆꯥꯅꯨꯄꯤ ꯍꯥꯏꯕꯨ ꯀꯅꯥꯅꯣ? ꯑꯩꯗꯤ ꯋꯥꯔꯤꯁꯤ ꯒ꯭ꯌꯥꯟ ꯑꯃ ꯇꯥꯗ꯭ꯔꯦꯅꯦꯍꯦ ꯇꯧꯔꯤꯁꯦ꯫ ꯅꯨꯄꯥꯗꯨꯅ ꯃꯪꯂꯤꯕ ꯃꯪꯂꯥꯟꯗꯣ ꯃꯄꯨꯟꯁꯤꯗ ꯐꯥꯎ ꯈꯜꯂꯨꯅꯣꯌꯨ꯫ ꯏꯆꯥꯅꯨꯄꯤꯒꯤ ꯑꯁꯥꯒ ꯇꯧꯗꯅ ꯃꯥꯅ ꯊꯦꯝ ꯊꯦꯝꯗꯅ ꯄꯪꯉꯕ ꯏꯆꯥꯅꯨꯄꯤꯗꯨꯗꯅꯦ ꯃꯣꯏꯊꯦꯝ ꯇꯧꯗꯧꯗꯅ ꯌꯥꯝ ꯊꯨꯅ ꯄꯨꯊꯣꯔꯛꯑꯣ, ꯑꯩꯈꯣꯏ ꯂꯥꯛꯏꯉꯩꯗ ꯄꯨꯖꯈ꯭ꯔꯒꯦ꯫ ꯈꯪꯗꯕ ꯁꯥꯗꯨꯅꯅꯦ ꯑꯃꯨꯛ ꯂꯩꯔꯅꯨ꯫ ꯀꯔꯤꯅꯣ ꯇꯥꯛꯄꯤꯔꯤꯕ ꯋꯥꯐꯝ ꯑꯗꯨꯕꯨ? ꯋꯥꯒꯤ ꯋꯥ ꯆꯨꯝꯅ ꯉꯥꯡꯕꯤꯌꯨ꯫ ꯂꯥꯛꯅꯤ, ꯂꯥꯛꯑꯝꯅꯤ, ꯂꯥꯛꯑꯝꯃꯣꯏ, ꯀꯔꯤꯅꯣ ꯃꯊꯣꯡ ꯃꯔꯥꯡꯁꯨ ꯈꯪꯗꯅ ꯍꯦꯛꯇ ꯄꯨꯊꯣꯔꯛꯎ ꯍꯦꯛ ꯍꯥꯟꯅ ꯍꯦꯛꯇ ꯍꯥꯏꯕꯤꯔꯤꯁꯤꯕꯣ? ꯌꯨꯝ ꯑꯁꯤꯗ ꯂꯩꯔꯦ ꯍꯥꯏꯕ ꯄꯥꯎꯁꯦ ꯑꯩꯈꯣꯏ ꯈꯪꯉꯒ ꯂꯥꯛꯏꯕꯅꯤ꯫ ꯃꯌꯥꯝ ꯉꯥꯡꯅꯗꯕꯤꯗꯅꯦ, ꯈꯤꯇꯪ ꯊꯨꯅ ꯄꯨꯊꯣꯛꯄꯤꯔꯣ꯫ ꯑꯗꯨꯅꯅꯦ ꯁꯣꯝꯒꯤ ꯑꯐꯕ ꯑꯣꯏꯒꯅꯤ, ꯁꯣꯝꯒꯤ ꯏꯆꯥꯒꯤꯁꯨ꯫ ꯕꯣꯏꯅꯥꯎꯅ ꯑꯩꯅ ꯈꯪꯍꯧꯗꯅ ꯇꯨꯏꯁꯟ ꯂꯥꯛꯏꯅꯦ ꯍꯥꯟꯅ ꯆꯪꯉꯨꯕꯗꯨꯗ ꯃꯥꯅ ꯍꯔꯥꯎꯖꯕꯗꯣ ꯅꯨꯡꯁꯤꯅꯤ꯫ ꯍꯥꯏꯕ ꯉꯥꯡꯕ ꯂꯣꯏꯅ ꯂꯧꯋꯦ ꯃꯥꯗꯤ꯫ ꯑꯦ, ꯀꯅꯥ ꯀꯅꯥ ꯑꯣꯏꯖꯥꯠꯅꯣ ꯑꯩꯈꯣꯏ ꯊꯣꯡꯒꯥꯟꯗ ꯒꯥꯔꯤꯒ ꯈꯥꯝꯃꯤꯁꯤꯕꯣ? ꯀꯅꯥ ꯂꯥꯛꯏꯖꯥꯠꯅꯣ? ꯀꯅꯥ ꯀꯅꯥꯅꯣ ꯑꯩꯈꯣꯏ ꯃꯥꯒ ꯃꯔꯩꯒ ꯌꯦꯠꯅꯗꯅ ꯂꯥꯎꯅ ꯂꯩꯁꯤꯕꯣ? ꯏꯕꯨꯡꯉꯣ, ꯅꯪ ꯍꯜꯂꯛꯂꯕ꯭ꯔꯥ? ꯂꯥꯛꯑꯣ, ꯂꯥꯛꯑꯣ꯫ ꯀꯩꯗꯧꯅꯔꯒꯦ, ꯏꯃꯥ? ꯅꯪ ꯂꯩꯕꯀꯣ ꯇꯣꯝꯄꯣꯛ ꯍꯥꯏꯁꯦ? ꯍꯥ? ꯈꯪꯈ꯭ꯔꯦꯗ ꯋꯥꯉꯥꯡ ꯁꯉꯥꯡꯁꯦ꯫ ꯑꯥꯎ, ꯃꯥꯅꯦ꯫ ꯏꯆꯥꯅꯨꯄꯤꯒꯤ ꯑꯁꯥꯒ ꯇꯧꯗꯅ ꯅꯪ ꯌꯥꯝ ꯊꯨꯅꯅꯦ ꯏꯆꯥꯅꯨꯄꯤꯗꯨ ꯄꯨꯊꯣꯔꯛꯑꯣ꯫ ꯑꯩ ꯂꯥꯛꯏꯉꯩ ꯁꯤꯗ ꯄꯨꯔ ꯆꯠꯈ꯭ꯔꯒꯦ꯫ ꯑꯦ, ꯀꯩꯅꯣꯅꯦ ꯍꯥꯏꯕꯤꯔꯤꯁꯤꯕꯣ? ꯌꯨꯝ ꯑꯁꯤꯗ ꯂꯥꯛꯑꯒ ꯅꯆꯥꯅꯨꯄꯤ ꯄꯨꯊꯣꯔꯛꯑꯣ ꯑꯗꯨꯝ ꯅꯆꯥꯅꯨꯄꯤ ꯃꯥꯡꯈ꯭ꯔꯒ ꯄꯨꯂꯤꯁꯇ ꯄꯥꯎ ꯄꯤꯒꯦ ꯍꯥꯏꯗꯗꯅ ꯑꯩꯈꯣꯏ ꯌꯨꯝꯁꯤꯗ ꯑꯣꯏꯅ ꯊꯤ ꯂꯥꯛꯏꯁꯤꯕꯣ? ꯅꯆꯥꯅꯨꯄꯤ ꯑꯩꯈꯣꯏ ꯌꯨꯝꯁꯤꯗ ꯂꯥꯛꯇꯦ꯫ ꯃꯥ ꯂꯥꯛꯄꯗꯅꯦ ꯑꯩꯅ ꯁꯥꯎꯗꯨꯅ ꯂꯩꯔꯤꯕꯅꯤ꯫ ꯑꯃꯨꯛꯇ ꯂꯥꯛꯑꯕꯗꯤ ꯊꯤꯅ ꯉꯥꯡꯒꯦ ꯆꯩꯒꯦꯅ꯫ ꯀꯗꯥꯏꯗꯅꯣ ꯑꯃ ꯊꯤꯕꯤꯔꯨꯔꯣ, ꯑꯩꯈꯣꯏ ꯌꯨꯝꯁꯤꯗꯗꯤ ꯂꯩꯇꯦ꯫ ꯃꯌꯥꯝ ꯉꯥꯡꯅꯗꯅꯅꯦ ꯀꯥꯟꯅꯔꯣꯏ꯫ ꯌꯥꯝ ꯊꯨꯅ ꯄꯨꯊꯣꯔꯛꯑꯣ꯫ ꯌꯨꯝ ꯑꯁꯦ ꯄꯨꯂꯤꯁ ꯃꯌꯥꯝ ꯄꯨꯔꯛꯑꯒ ꯅꯩꯈꯥꯏꯍꯜꯂꯕꯗꯤꯅꯦ ꯅꯈꯣꯏ ꯑꯐꯕ ꯑꯣꯏꯔꯣꯏ꯫ ꯏꯕꯨꯡꯉꯣ, ꯅꯆꯟꯅꯨꯄꯤꯒꯤ ꯒꯥꯔꯤꯗꯣ ꯃꯣꯏ ꯁ꯭ꯋꯥꯏꯗꯒ ꯈꯥꯝꯕ꯭ꯔꯥ ꯌꯦꯡꯉꯣ꯫ ꯁ꯭ꯋꯥꯏꯗꯗꯤ ꯂꯩꯕ ꯎꯗꯦ꯫ ꯃꯅꯤꯡꯗꯒ ꯈꯥꯝꯕ꯭ꯔꯥ ꯑꯝꯇ ꯌꯦꯡꯉꯣ꯫ ꯐꯖꯕꯤꯒꯤ ꯒꯥꯔꯤ ꯈꯥꯝꯂꯝꯕ ꯑꯗꯨ ꯎꯕꯗꯒꯤ ꯏꯃꯨꯡꯅ ꯆꯦꯟꯁꯤꯟꯗꯨꯅ ꯌꯦꯡꯂꯨꯕꯗ ꯐꯖꯕꯤ ꯂꯣꯠꯇꯨꯅ ꯂꯩꯔꯝꯃꯤ꯫ ꯅꯪꯒꯤꯗꯃꯛꯇ ꯐꯅꯕ ꯍꯥꯏꯗꯅ ꯏꯃꯥ ꯑꯩꯈꯣꯏꯅ ꯁꯤꯜꯂꯤꯕ ꯇꯧꯔꯤꯕ ꯃꯌꯥꯝ ꯑꯁꯤ ꯅꯪꯅ ꯄꯨꯟꯅ ꯅꯥꯊꯩꯗꯨꯅ ꯅꯪꯅ ꯈꯜꯂꯤꯁꯦ ꯀꯩꯅꯣ? ꯂꯥꯎ, ꯌꯨꯝ ꯆꯠꯁꯤ ꯂꯥꯎ ꯌꯥꯝ ꯊꯨꯅ ꯅꯪ꯫ ꯏꯃꯥ, ꯑꯩ ꯌꯨꯝ ꯑꯗꯨꯗ ꯑꯃꯨꯛ ꯍꯟꯅ ꯂꯥꯛꯑꯔꯣꯏ꯫ ꯑꯩ ꯃꯐꯝ ꯑꯁꯤꯗ ꯂꯩꯍꯧꯔꯒꯦ꯫ ꯀꯔꯤ ꯍꯥꯏꯕ? ꯀꯔꯤ ꯍꯥꯏꯕ? ꯈꯨꯝꯃꯣ꯫ ꯋꯥ ꯃꯌꯥꯝ ꯉꯥꯡꯍꯟꯒꯅꯨꯀꯣ ꯅꯪ꯫ ꯑꯩ ꯁꯥꯎꯔꯕ ꯅꯥꯇꯩ ꯆꯥꯔꯣꯏ, ꯅꯪ ꯑꯐꯕ ꯑꯣꯏꯔꯣꯏ꯫ ꯌꯥꯝ ꯊꯨꯅ ꯆꯠꯂꯣ, ꯑꯩ ꯃꯥꯡ ꯊꯥꯔꯒ꯫ ꯐꯖꯕꯤꯒꯤ ꯃꯃꯥꯅ ꯇꯣꯝꯄꯣꯛꯀ ꯇꯣꯝꯄꯣꯛꯀꯤ ꯃꯃꯥꯒꯗ ꯌꯥꯝꯅ ꯊꯤꯅ ꯆꯩꯔꯝꯃꯤ꯫ ꯌꯥꯝꯅ ꯍꯟꯊꯅꯁꯨ ꯉꯥꯡꯂꯝꯃꯤ꯫ ꯀꯔꯤꯒꯨꯝꯕ ꯅꯈꯣꯏꯅ ꯃꯈꯥ ꯇꯥꯅ ꯑꯁꯤꯒꯨꯝꯕ ꯊꯕꯛꯁꯤꯡ ꯑꯁꯤ ꯇꯧꯔꯛꯂꯕꯗꯤ ꯅꯈꯣꯏ ꯏꯃꯨꯡ ꯇꯨꯝꯅ ꯍꯥꯠꯀꯅꯤ ꯍꯥꯏꯅ ꯆꯩꯔꯝꯃꯤ꯫ ꯊꯤꯛ ꯅꯦꯝꯕ ꯅꯣꯏꯅ ꯊꯥ ꯂꯥꯝꯒꯦ ꯈꯟꯒꯅꯨ, ꯑꯣꯏꯊꯣꯛꯂꯣꯏꯗꯕ ꯃꯪꯂꯥꯟ ꯃꯪꯒꯅꯨ ꯍꯥꯏꯅ ꯍꯥꯏꯔꯝꯃꯤ꯫ ꯇꯣꯝꯄꯣꯛꯀ ꯇꯣꯝꯄꯣꯛꯀꯤ ꯃꯃꯥꯒꯁꯨ ꯋꯥ ꯑꯃꯠꯇ ꯈꯨꯝꯕ ꯉꯝꯗꯅ ꯉꯥꯡꯂꯤꯕꯁꯤꯡ ꯑꯗꯨ ꯇꯥꯔꯒ ꯌꯥꯝꯅ ꯁꯥꯎꯅ ꯂꯩꯔꯝꯃꯤ꯫ ꯐꯖꯕꯤꯒꯤ ꯃꯃꯥ ꯉꯥꯡꯕ ꯌꯥꯕ ꯉꯥꯡꯂꯝꯂꯒ ꯆꯠꯈꯤꯔꯝꯃꯤ꯫ ꯀꯩꯅꯣ ꯏꯃꯥ ꯇꯧꯔꯝꯃꯤꯕ ꯃꯑꯣꯡꯁꯤꯕꯣ? ꯑꯩꯗꯤ ꯁꯣꯝꯗ ꯂꯥꯛꯇꯦꯅ ꯃꯨꯛꯇꯅ ꯉꯥꯡꯉꯤ, ꯑꯗꯨꯒ ꯀꯃꯥꯏꯅꯅꯣ ꯃꯥꯅ ꯌꯨꯝ ꯑꯁꯤꯗ ꯂꯩꯔꯝꯃꯤꯁꯤꯕꯣ? ꯏꯕꯨꯡꯉꯣ, ꯏꯃꯥꯕꯨ ꯀꯔꯤ ꯍꯥꯏꯅ ꯍꯥꯏꯒꯗꯕꯅꯣ ꯈꯪꯗꯦ꯫ ꯏꯃꯥꯁꯨ ꯊꯕꯛ ꯍꯜꯂꯛꯄꯒꯤ ꯍꯣꯕꯦ ꯍꯣꯕꯦ ꯂꯥꯛꯄꯅꯤ꯫ ꯑꯗꯨꯕꯨ ꯏꯆꯥ ꯐꯖꯕꯤꯁꯦ ꯂꯥꯛꯇꯨꯅ ꯑꯩꯈꯣꯏꯒꯤ ꯊꯣꯡꯒꯥꯟꯗ ꯂꯦꯞꯇꯨꯅ ꯂꯩꯔꯝꯃꯤ꯫ ꯑꯗꯨꯒ ꯃꯥꯒꯤ ꯋꯥꯔꯤ ꯄꯨꯝꯕ ꯏꯃꯥꯗ ꯂꯤꯔꯦ꯫ ꯑꯩꯈꯣꯏꯗ ꯃꯃꯥꯡꯗ ꯂꯥꯛꯑꯝꯕꯗꯨꯗꯒꯤ ꯃꯥꯕꯨ ꯊꯣꯡ ꯂꯣꯟꯁꯤꯟꯗꯨꯅ ꯊꯝꯕꯤ ꯍꯥꯏ꯫ ꯑꯗꯣ ꯉꯁꯤꯗꯤ ꯊꯣꯡ ꯂꯣꯟꯕ ꯀꯥꯎꯔꯝꯗꯅ ꯅꯥꯟꯊꯣꯛꯑꯒ ꯂꯣꯟꯅ ꯆꯦꯜꯂꯛꯂꯤꯕꯅꯤ, ꯌꯨꯝ ꯑꯁꯤꯗꯒꯤ ꯍꯜꯂꯔꯣꯏ ꯍꯥꯏꯗꯅ ꯂꯩꯔꯦ꯫ ꯁꯤꯗꯕꯨ ꯏꯃꯥꯅ ꯀꯔꯤꯅꯣ ꯍꯥꯏꯗꯣꯏꯁꯤꯕꯨ? ꯏꯃꯥꯁꯨ ꯍꯥꯏꯐꯝ ꯈꯪꯗ꯭ꯔꯦ꯫ ꯑꯩꯅ ꯑꯗꯨꯝ ꯍꯥꯏꯗ꯭ꯔꯣ ꯃꯃꯥꯡꯗꯁꯨ ꯏꯃꯥ, ꯑꯐꯕ ꯅꯨꯄꯤ ꯅꯠꯇꯦ ꯍꯥꯏꯗꯅ? ꯑꯩꯅ ꯌꯦꯡꯉꯣ, ꯃꯨꯛꯇꯅ ꯌꯨꯝ ꯑꯁꯤꯗ ꯂꯥꯛꯇꯦꯅ ꯆꯥꯎꯊꯣꯛ ꯆꯥꯎꯅ ꯉꯥꯡꯉꯨꯔꯦ, ꯑꯗꯨꯒ ꯌꯨꯝ ꯑꯁꯤꯗ ꯑꯃꯨꯛ ꯂꯩꯔꯝꯃꯦ꯫ ꯁꯤꯕꯨ ꯀꯔꯤꯅꯣ ꯍꯥꯏꯕꯅꯤꯗ? ꯑꯩꯅ ꯆꯪꯍꯟꯒꯅꯣꯅ ꯍꯥꯏꯔꯦ, ꯑꯗꯨ ꯀꯃꯥꯏꯅꯅꯣ ꯆꯪꯍꯜꯂꯒ ꯌꯨꯝ ꯑꯁꯤꯗ ꯂꯩꯔꯝꯃꯤꯁꯤꯕꯨ? ꯑꯐꯕ ꯃꯤ ꯅꯠꯇꯦ ꯍꯥꯏꯕ꯫ ꯑꯩꯈꯣꯏ ꯆꯨꯝꯅ ꯆꯨꯝꯅ ꯑꯩꯈꯣꯏ ꯂꯥꯜꯍꯜꯂꯤꯁꯤ ꯎꯗ꯭ꯔꯣ? ꯃꯣꯏ ꯃꯋꯥ ꯃꯆꯥ ꯂꯥꯛꯑꯒ ꯇꯧꯔꯤꯕ ꯃꯑꯣꯡ ꯃꯇꯧꯁꯤꯡꯁꯤꯕꯨ ꯌꯨꯝ ꯑꯁꯤꯗ ꯂꯥꯛꯑꯒ ꯏꯃꯥ ꯄꯥꯡꯒꯟ ꯊꯣꯛꯐꯝ ꯑꯃꯠꯇ ꯍꯦꯛ ꯂꯩꯍꯟꯗꯦ ꯏꯃꯥ꯫ ꯏꯕꯨꯡꯉꯣ, ꯏꯃꯥ ꯂꯩꯐꯝ ꯆꯥꯐꯝ ꯈꯪꯂꯣꯏꯗꯧꯔꯤ꯫ ꯃꯃꯥꯅ ꯍꯧꯖꯤꯛ ꯉꯥꯡꯂꯝꯂꯤꯕ ꯋꯥꯉꯥꯡ ꯁꯉꯥꯡꯁꯤꯡ ꯑꯗꯨ ꯇꯥꯔꯨꯕꯗ ꯏꯃꯥꯅꯦ ꯄꯥꯈꯠꯄꯗ ꯂꯣꯏꯔꯦ꯫ ꯀꯔꯤꯒꯨꯝꯕ ꯏꯆꯥ ꯐꯖꯕꯤꯅ ꯁꯤꯗ ꯌꯨꯝ ꯑꯁꯤꯗ ꯂꯥꯛꯑꯅꯨ ꯍꯥꯏꯕꯁꯨ ꯌꯥꯔꯣꯏꯗꯧꯔꯤ ꯇꯧꯔꯤꯁꯦ꯫ ꯃꯥꯗꯤ ꯍꯦꯛ ꯅꯥꯟꯊꯣꯛꯄꯒ ꯆꯦꯜꯂꯛꯀꯗꯧꯔꯤ ꯌꯨꯝ ꯑꯁꯤꯗ꯫ ꯀꯔꯤꯅꯣ ꯏꯃꯥ ꯏꯆꯥꯅ ꯇꯧꯒꯗꯕꯁꯤꯕꯨ? ꯀꯥꯜꯂꯦ ꯐꯨꯅꯤ, ꯀꯥꯟꯗ꯭ꯔꯦ ꯐꯨꯅꯤ ꯍꯥꯏꯕꯗꯨꯒꯤ ꯆꯥꯡꯗꯣ ꯌꯧꯁꯤꯜꯂꯛꯑꯦ ꯍꯥꯏꯕꯅꯤ꯫ ꯏꯃꯥꯗꯤ ꯄꯥꯈꯠꯂꯦ, ꯂꯩꯐꯝ ꯈꯪꯗ꯭ꯔꯦ ꯇꯧꯔꯤꯁꯦ꯫ ꯃꯃꯥꯅ ꯉꯥꯡꯂꯝꯂꯤꯕꯗꯨ ꯌꯦꯡꯉꯣ, ꯎꯔꯦꯗꯅ꯫ ꯑꯩꯈꯣꯏꯕꯨ ꯀꯌꯥꯗ ꯍꯟꯊꯅ ꯉꯥꯡꯂꯤꯕ ꯁꯛꯂꯤꯕ꯫ ꯏꯃꯥꯅꯦ, ꯇꯧꯐꯝ ꯈꯪꯗ꯭ꯔꯦ꯫ ꯐꯔꯦꯁꯦ ꯏꯃꯥ, ꯌꯥꯝ ꯍꯦꯟꯅꯁꯨ ꯈꯟꯖꯤꯜꯂꯨꯅꯨ, ꯃꯣꯏꯅ ꯄꯪꯇꯧ ꯇꯧꯕ ꯌꯥꯄꯣꯟꯇꯦ꯫ ꯑꯩꯈꯣꯏꯅ ꯁꯨꯡꯂꯥꯟ ꯂꯥꯟꯗꯅ ꯍꯦꯛꯇ ꯂꯥꯜꯍꯟꯕꯁꯦ, ꯁꯤꯒꯤ ꯅꯆꯥꯅ ꯁꯨꯝ ꯈꯔ ꯅꯨꯡꯉꯥꯏꯇꯕꯒꯤ ꯋꯥꯅꯤ꯫ ꯃꯆꯥꯅꯨꯄꯤꯗꯨꯕꯨ ꯑꯩꯈꯣꯏꯅ ꯀꯧ ꯀꯧꯗꯅ ꯃꯣꯏ ꯊꯦꯝ ꯇꯧꯋꯦ ꯈꯣꯠꯂꯦ ꯀꯥꯏꯅ ꯌꯥꯝꯅ ꯉꯥꯡꯕꯒꯤ ꯃꯑꯣꯡꯗꯨꯗ ꯅꯆꯥꯅ ꯁꯨꯝ ꯅꯨꯡꯉꯥꯏꯖꯗꯕꯒꯤ ꯋꯥꯅꯤ꯫ ꯃꯇꯨꯡꯗꯗꯤ ꯆꯪꯍꯜꯂꯨꯔꯅꯨ ꯏꯃꯥ ꯃꯣꯏꯁꯦ꯫ ꯂꯥꯛꯄꯗꯅꯦ ꯍꯦꯛꯇ ꯊꯤꯅ ꯉꯥꯡꯈꯣ꯫ ꯃꯃꯥꯅ ꯎꯠꯂꯤꯕ ꯃꯑꯣꯡ ꯃꯇꯧꯁꯤꯡꯗꯨ ꯎꯔꯦꯗꯅ꯫ ꯅꯆꯥꯅꯁꯨ ꯉꯍꯥꯟꯗꯒꯤ ꯃꯃꯥꯡꯗ ꯑꯗꯨꯝ ꯍꯥꯏꯗ꯭ꯔꯣ ꯏꯃꯥ, ꯆꯪꯍꯟꯒꯅꯨ, ꯆꯪꯍꯟꯒꯅꯨ, ꯑꯐꯕ ꯅꯨꯄꯤ ꯅꯠꯇꯦꯅ꯫ ꯃꯈꯥ ꯇꯥꯔꯛꯄꯗꯗꯤ ꯆꯪꯍꯜꯂꯅꯨꯀꯣ ꯏꯃꯥ꯫ ꯃꯤꯅ ꯋꯥ ꯃꯊꯛ ꯊꯪꯉꯒ ꯃꯌꯥꯝ ꯊꯤꯅ ꯉꯥꯡꯉꯝꯃꯤꯗꯣ ꯌꯦꯡꯉꯣ, ꯏꯀꯥꯏꯗ꯭ꯔꯥ? ꯈꯨꯝꯐꯝ ꯂꯩꯇ꯭ꯔꯤꯗꯨꯅꯦ ꯌꯦꯡꯉꯣ꯫ ꯑꯩꯗꯤ ꯈꯪꯗꯕꯅꯤꯅ ꯂꯩꯇꯦ ꯂꯩꯇꯦꯅ ꯃꯨꯛꯇꯅ ꯉꯥꯡꯉꯨꯔꯤ꯫ ꯑꯗꯨꯒ ꯌꯨꯝ ꯑꯁꯤꯗ ꯂꯩꯔꯝꯃꯤ꯫ ꯃꯥꯗꯤ ꯏꯃꯥꯅ ꯊꯕꯛ ꯍꯜꯂꯛꯄꯒꯤ ꯍꯣꯕꯦ ꯍꯣꯕꯦ ꯂꯥꯛꯄꯗ ꯒꯦꯠ ꯃꯌꯥ ꯑꯁꯤꯗ ꯂꯦꯞꯇꯨꯅ ꯂꯩꯔꯝꯃꯦ꯫ ꯑꯗꯨꯗꯗꯤ ꯃꯥꯒꯤ ꯋꯥꯔꯤ ꯃꯌꯥꯝ ꯑꯗꯨ ꯇꯥꯔꯨꯕꯗꯗꯤ ꯃꯥꯁꯨ ꯅꯨꯡꯉꯥꯏꯇꯗꯅ ꯏꯃꯨꯡꯗ ꯄꯨꯁꯤꯟꯗꯨꯅ ꯐꯝꯗꯨꯅ ꯋꯥꯔꯤ ꯁꯥꯟꯅꯗꯨꯅ ꯂꯩꯔꯝꯕꯅꯦ꯫ ꯃꯥꯗꯤ ꯍꯜꯂꯔꯣꯏ, ꯌꯨꯝ ꯑꯁꯤꯗ ꯂꯩꯔꯒꯦꯒ ꯍꯥꯏꯔꯤ ꯄꯣꯠꯅꯤ꯫ ꯑꯗꯨꯕꯨ ꯉꯥꯛꯇꯪ ꯂꯩꯕꯒ ꯃꯃꯥ ꯑꯃꯨꯛ ꯂꯥꯛꯇꯨꯅ ꯏꯆꯥꯅ ꯍꯜꯂꯛꯄꯗ ꯂꯩꯔꯝꯂꯤꯕ ꯃꯑꯣꯡ ꯑꯗꯨꯅꯤ꯫ ꯏꯃꯥꯅꯁꯨ ꯏꯆꯥꯗ ꯍꯥꯏꯕꯒꯤ ꯃꯇꯝꯁꯨ ꯑꯃꯠꯇ ꯐꯪꯈꯤꯗ꯭ꯔꯦ꯫ ꯑꯗꯨꯅꯅꯦ, ꯑꯁ, ꯑꯩ ꯏꯃꯥꯗꯤꯅꯦ ꯌꯥꯝꯅ ꯄꯥꯈꯠꯂꯦ꯫ ꯀꯔꯤ ꯀꯔꯤ ꯐꯠꯇ ꯅꯨꯡꯗ ꯊꯣꯛꯂꯛꯀꯗ꯭ꯔꯥ ꯍꯥꯏꯗꯅꯅꯦ ꯂꯩꯐꯝ ꯆꯥꯐꯝ ꯈꯪꯗ꯭ꯔꯦ ꯇꯧꯔꯤꯁꯦ꯫ ꯑꯐꯕ ꯅꯨꯄꯤ ꯅꯠꯇꯦꯕ ꯏꯃꯥ, ꯑꯗꯨ ꯅꯨꯄꯤꯗꯣ꯫ ꯑꯩꯅ ꯃꯃꯥꯡꯗꯒꯤ ꯍꯥꯏꯗꯨꯅꯤ꯫ ꯏꯃꯨꯡꯁꯤꯗꯅꯦ ꯃꯥꯅ ꯀꯛ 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 ꯇꯧꯗꯅ ꯃꯇꯦꯡ ꯄꯥꯡꯁꯟꯅꯗꯅ ꯏꯃꯥꯕꯨ ꯁꯨꯝꯍꯠꯂꯤ꯫ ꯏꯃꯥꯅ ꯑꯗꯨꯗ ꯊꯥꯖꯔꯤꯕꯅꯤ꯫ ꯑꯩꯅ ꯀꯣꯂꯦꯖꯇ ꯁꯣꯛꯈ꯭ꯔꯤꯕꯗꯨꯁꯨ ꯃꯥꯒꯤ ꯈꯨꯖꯤꯟ ꯊꯧꯔꯥꯡ ꯑꯣꯏꯔꯝꯒꯗꯧꯔꯤꯕꯅꯤ, ꯏꯃꯥ꯫ ꯀꯨꯞꯅ ꯊꯤꯒꯠꯂꯨꯔꯕꯗꯤ ꯃꯥꯅ ꯁꯣꯏꯗꯅ ꯇꯧꯍꯟꯕ ꯑꯣꯏꯔꯝꯗꯣꯔꯤꯕꯅꯤ꯫ ꯃꯈꯥ ꯇꯥꯔꯛꯄꯗꯗꯤ ꯏꯃꯥ ꯑꯃꯨꯛ ꯍꯟꯅ ꯆꯪꯍꯜꯂꯅꯨ ꯌꯨꯝꯁꯤꯗ꯫ ꯍꯦꯛꯇ ꯍꯥꯏꯌꯨ ꯏꯃꯥ꯫ ꯀꯩꯒꯤꯅꯣ ꯃꯣꯏꯅ ꯂꯥꯛꯑꯒ ꯍꯧꯖꯤꯛ ꯃꯃꯥꯅ ꯉꯥꯡꯉꯝꯃꯤꯕ ꯆꯩꯔꯝꯃꯤꯕ ꯃꯌꯥꯝꯗꯨꯗ ꯑꯩꯈꯣꯏꯅ ꯀꯔꯤ ꯍꯥꯏꯕ ꯉꯝꯃꯤ? ꯇꯨꯃꯤꯟ ꯂꯩꯍꯧꯗ꯭ꯔꯣ? ꯑꯗꯨꯅ ꯃꯈꯥ ꯇꯥꯔꯛꯄꯗꯗꯤꯅꯦ, ꯀꯩꯒꯨꯝꯕ ꯂꯥꯛꯑꯁꯨ ꯏꯃꯥꯅ ꯊꯤꯅ ꯍꯦꯛꯇ ꯉꯥꯡꯉ ꯇꯥꯟꯈꯣ, ꯆꯠꯍꯟꯈꯣ꯫ ꯍꯣꯏ, ꯍꯣꯏ, ꯏꯃꯥꯅꯦ, ꯉꯥꯡꯒꯦ, ꯆꯩꯒꯦ꯫ ꯑꯗꯨꯕꯨꯅꯦ, ꯏꯆꯥ ꯐꯖꯕꯤꯗꯣ ꯑꯃꯨꯛꯁꯨꯅꯦ ꯅꯨꯡꯉꯥꯏꯇꯦ꯫ ꯌꯨꯝ ꯑꯁꯤꯗꯒꯤ ꯍꯜꯂꯔꯣꯏ ꯍꯥꯏꯗꯅ ꯂꯩꯖꯔꯝꯂꯤꯕꯅꯤ꯫ ꯑꯗꯨꯕꯨ ꯉꯥꯡ ꯁꯛꯇꯅ, ꯐꯨꯗꯅ, ꯆꯩꯗꯅ, ꯀꯞꯇꯨꯅ ꯆꯠꯈ꯭ꯔꯦ꯫ ꯅꯨꯡꯉꯥꯏꯇꯦ ꯑꯃꯨꯛꯁꯨ ꯈꯜꯂꯨꯕꯗ꯫ ꯏꯃꯥ, ꯏꯃꯥꯅ ꯑꯗꯨꯝꯅ ꯋꯥꯈꯜꯗ ꯑꯗꯨꯃꯥꯏꯅ ꯁꯣꯟꯊꯗꯅ ꯋꯥꯈꯜ ꯅꯨꯡꯉꯥꯏꯇꯅ ꯑꯗꯨꯝ ꯂꯩꯔꯒ ꯀꯃꯥꯏꯅ ꯅꯆꯥꯅ ꯑꯃꯨꯛ ꯅꯨꯡꯉꯥꯏꯗꯣꯏꯅꯣ? ꯅꯆꯥ ꯑꯩ ꯀꯩꯝ ꯈꯟꯗ꯭ꯔꯕꯣ ꯏꯃꯥ? ꯅꯨꯄꯤ ꯑꯗꯨꯅ ꯍꯦꯟꯅ ꯂꯨꯅ ꯈꯜꯂꯤꯔꯕ? ꯍꯥꯏ ꯏꯃꯥ, ꯈꯨꯝꯃꯨꯅꯦ꯫ ꯀꯔꯤꯅꯣ ꯃꯤꯆꯥꯅ ꯑꯃꯨꯛ ꯌꯥꯝ ꯁꯣꯛꯊꯔꯛꯏꯗꯨꯕꯨ ꯋꯥꯈꯜ ꯑꯗꯨꯕꯨ? ꯏꯃꯥꯅ ꯍꯥꯏꯕꯗꯤꯅꯦ, ꯏꯆꯥ ꯐꯖꯕꯤꯅꯅꯦ ꯂꯥꯛꯇꯅ ꯌꯨꯝ ꯑꯁꯤꯗ ꯍꯜꯂꯔꯣꯏꯅ ꯍꯔꯥꯎ ꯍꯔꯥꯎ ꯇꯧꯖꯔꯝꯃꯦꯔꯒꯅꯦ, ꯀꯞꯇꯨꯅ ꯆꯠꯈꯤꯕꯗꯣ ꯏꯃꯥꯅ ꯁꯨꯝ ꯅꯨꯡꯉꯥꯏꯇꯕꯒꯤ ꯋꯥꯅꯦ꯫ ꯑꯣ, ꯐꯔꯦꯁꯦ, ꯐꯔꯦꯁꯦ, ꯃꯥꯒꯤꯅ ꯃꯥꯒꯤ ꯋꯥ ꯑꯣꯏꯈ꯭ꯔꯦ꯫ ꯏꯆꯥꯕꯨ ꯇꯨꯏꯁꯟ ꯉꯁꯤꯗꯒꯤ ꯆꯠꯄ ꯍꯧꯔꯕ꯭ꯔꯣ? ꯍꯣꯏ ꯏꯃꯥ, ꯉꯁꯤꯗꯩ ꯍꯧꯔꯦ꯫ ꯂꯥꯛꯑꯣ, ꯆꯪꯉꯁꯤ ꯂꯥꯛꯑꯣꯁꯦ, ꯑꯝꯇ ꯀꯩꯁꯨ ꯅꯠꯇꯕꯗꯅꯦ ꯀꯣꯛ ꯄꯪꯁꯥ ꯁꯥꯟꯅꯗꯅ ꯇꯧꯔ ꯂꯩꯔꯦ꯫ ꯑꯝꯇ ꯄꯨꯟꯅ ꯇꯣꯛꯊꯣꯛꯑꯁꯤ, ꯃꯣꯏ ꯎꯁꯤꯡꯁꯦ ꯑꯝꯇ ꯄꯜꯂꯛꯑꯅꯨ ꯑꯩꯉꯣꯟꯗꯁꯨ꯫ ꯑꯗꯒꯤ ꯏꯃꯥꯁꯨ ꯑꯝꯇ ꯈꯜꯂꯨꯔꯅꯨ꯫ ꯆꯪꯉꯁꯤ ꯂꯥꯛꯑꯣ꯫ ꯍꯣꯏ, ꯍꯣꯏ, ꯂꯥꯛꯑꯣ, ꯂꯥꯛꯑꯣ, ꯆꯪꯉꯁꯤ ꯂꯥꯛꯑꯣ, ꯂꯥꯛꯑꯣ꯫ ꯐꯖꯕꯤꯁꯨ ꯃꯃꯥꯅ ꯉꯥꯡ ꯆꯩꯗꯨꯅ ꯐꯨꯗꯨꯅ ꯄꯨꯈꯤꯕ ꯑꯗꯨ ꯃꯌꯨꯝ ꯌꯧꯔꯝꯃꯤ꯫ ꯃꯍꯥꯛꯀꯤ ꯀꯥ ꯑꯗꯨꯗ ꯁꯣ ꯂꯣꯟꯁꯤꯟꯗꯨꯅ ꯍꯥꯟꯅꯒꯤ ꯃꯇꯧꯒꯨꯝ ꯊꯝꯂꯝꯃꯤ꯫ ꯐꯖꯕꯤ ꯌꯥꯝꯅ ꯀꯞꯇꯨꯅ ꯂꯩꯔꯝꯃꯤ꯫ ꯅꯥꯀꯜ ꯑꯃꯔꯣꯝꯗ ꯃꯄꯥꯅ ꯄꯥꯎꯁꯤꯡ ꯑꯗꯨ ꯇꯥꯕꯗꯒꯤ ꯌꯥꯝꯅ ꯁꯥꯎꯅ ꯃꯃꯥ ꯑꯗꯨꯗ ꯊꯤꯅ ꯊꯤꯅ ꯆꯩꯔꯝꯃꯤ꯫ ꯄꯨꯝꯅꯃꯛ ꯃꯃꯥꯅ ꯊꯣꯛꯍꯜꯂꯤꯕꯅꯤ ꯍꯥꯏꯅ ꯃꯄꯥ ꯑꯗꯨꯅ ꯌꯥꯝꯅ ꯁꯥꯎꯅ ꯃꯃꯥ ꯑꯗꯨꯗ ꯆꯩꯔꯝꯃꯤ꯫ ꯃꯃꯥꯡꯗ ꯃꯈꯣꯏꯅ ꯉꯥꯡ ꯁꯛꯄꯗ ꯋꯥ ꯂꯧꯍꯟꯗꯦ, ꯅꯪꯅ ꯍꯥꯏꯕ ꯈꯨꯗꯤꯡ ꯌꯥꯗꯨꯅ ꯇꯧꯍꯟꯈꯤꯕꯒꯤꯗꯃꯛꯇ ꯊꯣꯛꯂꯛꯂꯤꯕ ꯉꯥꯛꯇꯅꯤ ꯍꯥꯏꯅ ꯃꯄꯥ ꯑꯗꯨꯅꯁꯨ ꯌꯥꯝꯅ ꯁꯥꯎꯅ ꯆꯩꯔꯝꯃꯤ꯫ ꯃꯃꯥ ꯑꯗꯨꯅ ꯌꯥꯝꯅ ꯄꯥꯈꯠꯅ ꯂꯥꯏꯔꯕ ꯃꯆꯥ ꯑꯗꯨꯗ ꯇꯥꯈꯤꯗꯣꯔꯦ, ꯈꯔ ꯊꯨꯅ ꯍꯣꯡꯍꯧꯁꯤ ꯍꯥꯏꯌꯨ, ꯍꯥꯏꯌꯨ ꯍꯥꯏꯗꯅ ꯍꯥꯏꯕꯗ ꯊꯧꯁꯥꯗꯕꯒꯤꯅꯤ ꯍꯥꯏꯅ ꯃꯄꯥ ꯑꯗꯨꯗ ꯆꯩꯔꯝꯃꯤ꯫ ꯃꯄꯥ ꯑꯗꯨꯅꯁꯨ ꯍꯥꯏꯔꯝꯃꯤ, ꯋꯥꯔꯤꯁꯤꯡ ꯑꯗꯨ ꯍꯥꯊꯨ ꯍꯥꯊꯨ ꯇꯧꯕ ꯌꯥꯕ ꯅꯠꯇꯦ ꯍꯥꯏꯔꯨꯕꯗ ꯃꯃꯥ ꯑꯗꯨꯅ ꯌꯥꯝꯅ ꯁꯥꯎꯅ ꯃꯄꯥ ꯑꯗꯨꯗ ꯄꯨꯝꯅꯃꯛꯁꯦ ꯅꯪꯅ ꯊꯣꯛꯍꯜꯂꯤꯕꯅꯤ ꯍꯥꯏꯗꯨꯅ ꯍꯟꯗꯨꯅ ꯑꯣꯟꯈꯠꯂ ꯆꯩꯔꯝꯃꯤ꯫ ꯊꯦꯡꯈ꯭ꯔꯦ ꯇꯧꯔꯤꯁꯦ, ꯑꯩ ꯀꯣꯂꯦꯖ ꯆꯠꯅꯕ ꯇꯧꯔꯒꯦ꯫ ꯍꯦꯛꯇ ꯊꯦꯡꯈꯤ ꯊꯕꯛ ꯃꯌꯥꯝꯁꯦ, ꯀꯩꯅꯣ ꯈꯪꯗꯦ꯫ ꯆꯠꯂꯒꯦ꯫ ꯑꯩꯅ ꯊꯥꯈꯤꯕ ꯑꯦꯛꯖꯥꯝꯗꯨꯕꯨ ꯌꯥꯝ ꯀꯨꯏꯅꯗꯤ ꯂꯩꯔꯣꯏ, ꯌꯥꯝ ꯊꯨꯅ ꯍꯥꯏꯗꯣꯛꯀꯅꯦꯅꯗꯤ ꯍꯥꯏꯕꯅꯦ, ꯑꯗꯨꯕꯨ ꯀꯔꯝ ꯀꯥꯟꯗ ꯍꯥꯏꯗꯣꯛꯇꯣꯏꯖꯥꯠꯅꯣ? ꯑꯩꯁꯨ ꯐꯖꯅꯗꯤ ꯏꯔꯝꯕꯅꯤ, ꯀꯟꯅꯗꯤ ꯍꯣꯠꯅꯖꯈꯤꯕꯅꯦꯕ ꯑꯩꯁꯨ ꯇꯨꯝꯗ ꯆꯥꯗꯉꯩ꯫ ꯑꯗꯨꯗ ꯑꯝꯇ ꯌꯥꯎꯖꯔꯛꯑꯗꯤ ꯐꯅꯤ꯫ ꯏꯃꯥꯅ ꯋꯥꯅ ꯍꯣꯠꯅꯔꯤꯕ ꯃꯌꯥꯝꯁꯦ ꯈꯤꯇꯁꯨ ꯃꯇꯦꯡ ꯄꯥꯡꯕ ꯉꯝꯃꯅꯤ꯫ ꯑꯗꯨ ꯑꯣꯏꯗꯤ ꯊꯕꯛ ꯆꯠꯍꯟꯕꯁꯨ ꯆꯠꯍꯟꯗꯕ ꯌꯥꯔꯅꯤ꯫ ꯑꯗꯨꯕꯨ ꯑꯝꯇ ꯆꯥꯟꯕꯤꯗꯅ ꯌꯥꯎꯔꯛꯑꯗꯤ ꯅꯨꯡꯉꯥꯏꯅꯤ꯫ ꯑꯩꯈꯣꯏ ꯏꯇꯥꯎ ꯇꯣꯝꯄꯣꯛꯇꯒ ꯍꯟꯗꯛꯀꯤ ꯑꯦꯛꯖꯥꯝꯁꯤꯗꯒ ꯇꯣꯞꯄꯔ ꯑꯣꯏꯔꯛꯄꯁꯦ ꯌꯥꯝ ꯍꯔꯥꯎꯋꯦ ꯑꯩꯗꯤ꯫ ꯃꯥꯅꯒ ꯁꯨꯃꯥꯏꯅ ꯇꯧꯅꯤ ꯍꯥꯏꯕꯁꯦ ꯑꯩꯗꯤ ꯉꯍꯥꯟꯗꯒꯤꯗꯤ ꯑꯗꯨꯝ ꯈꯜꯂꯤꯗ꯫ ꯌꯥꯝ ꯍꯣꯠꯅꯕ ꯌꯥꯝ ꯀꯟꯕꯅꯦ ꯃꯥꯁꯦ꯫ ꯀꯟꯗ꯭ꯔꯅꯦ? ꯑꯩꯗꯤ ꯉꯍꯥꯟꯗꯒꯤ ꯑꯗꯨꯝ ꯈꯜꯂꯤꯅꯦ꯫ ꯃꯥꯁꯦ ꯍꯣꯠꯅꯕ ꯌꯥꯝ ꯀꯜꯂꯦꯕ꯫ ꯃꯥꯅ ꯑꯗꯨ ꯊꯥꯕ ꯈꯣꯠꯄꯅ ꯑꯗꯨꯝ ꯉꯍꯥꯟ ꯅꯣꯡꯃ ꯇꯥꯈ꯭ꯔꯦꯕ꯫ ꯑꯗꯨꯗ ꯑꯩ ꯁꯣꯏꯗꯅ ꯌꯥꯎꯔꯛꯀꯅꯤꯁꯦ ꯑꯗꯨꯝ ꯈꯪꯉꯤꯗ꯫ ꯌꯥꯝ ꯐꯕ ꯃꯤꯅꯤ ꯃꯣꯏꯁꯦ꯫ ꯍꯔꯥꯎꯋꯦ꯫ ꯉꯁꯤꯗꯤ ꯀꯣꯂꯦꯖ ꯂꯥꯛꯑꯣꯏꯗꯣꯏꯔꯥ ꯈꯪꯗꯦ ꯃꯥꯁꯦ ꯍꯧꯖꯤꯛꯐꯥꯎ ꯂꯥꯛꯇ꯭ꯔꯤꯁꯤꯕꯨ꯫ ꯑꯗꯣ ꯍꯧꯖꯤꯛꯐꯥꯎ ꯃꯥ ꯂꯥꯛꯇ꯭ꯔꯤꯁꯤꯕꯨ ꯄꯥꯎ ꯀꯔꯤꯝ ꯇꯥꯗ꯭ꯔꯤꯖꯥꯠꯂꯣ? ꯀꯣꯂꯦꯖꯁꯤꯗꯗꯤ ꯋꯥ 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 ꯂꯥꯎꯅꯔꯦ꯫ ꯃꯥꯒꯤ ꯃꯤꯡ ꯉꯥꯛꯇꯅꯦ ꯍꯧꯖꯤꯛ ꯄꯟꯅꯔꯤꯁꯦ꯫ ꯑꯣꯖꯥꯗꯩ ꯀꯔꯤꯗꯩ ꯁꯥꯇ꯭ꯔꯗꯩ ꯈꯪꯗꯕ ꯑꯝꯇ ꯌꯥꯎꯗ꯭ꯔꯦ꯫ ꯑꯗꯨ ꯃꯥꯕꯨ ꯄꯥꯎꯁꯤ ꯇꯥꯗ꯭ꯔꯤꯖꯥꯠꯂꯕ? ꯅꯠꯇ꯭ꯔꯒꯅ ꯄꯥꯎꯁꯤ ꯇꯥꯗꯅ ꯍꯔꯥꯎꯗꯅ ꯀꯣꯂꯦꯖꯀ ꯂꯥꯛꯑꯔꯣꯏꯗꯣꯏꯖꯥꯠꯂ ꯈꯪꯗꯦ꯫ ꯑꯩꯗꯤ ꯃꯥ ꯉꯥꯏꯕ ꯍꯣꯠꯅꯕꯗ ꯋꯥꯔꯕꯅꯤ꯫ ꯑꯩꯗꯤ ꯉꯜꯂꯦ ꯇꯥꯕ, ꯉꯁꯥꯏꯅ ꯇꯥꯔꯕꯅꯤ ꯌꯨꯝꯗ ꯂꯩꯔꯤꯉꯩꯗꯒꯤ꯫ ꯈꯪꯗꯦꯃꯤ, ꯍꯧꯖꯤꯛꯐꯥꯎ ꯂꯥꯛꯇ꯭ꯔꯤꯁꯤꯕꯨ ꯂꯥꯛꯇꯧ ꯃꯥꯟꯗ꯭ꯔꯤ꯫ ꯄꯥꯎ ꯇꯥꯗꯅ ꯍꯔꯥꯎꯗꯅ ꯌꯨꯝꯗ ꯂꯩꯔꯕ꯭ꯔꯥ ꯈꯪꯗꯦꯃꯤ꯫ ꯂꯥꯛꯑꯦ, ꯂꯥꯛꯑꯦ꯫ ꯑꯥꯗ ꯂꯥꯛꯑꯦ ꯇꯨ, ꯂꯩꯅꯝ꯫ ꯃꯥꯏ ꯃꯑꯣꯡꯁꯦ ꯀꯥꯟꯇ ꯄꯥꯎ ꯈꯪꯗ꯭ꯔꯤꯕ ꯃꯥꯜꯂꯤ꯫ ꯅꯨꯡꯉꯥꯏꯕ ꯄꯥꯎ ꯑꯃ ꯇꯝꯒꯦꯅ ꯉꯥꯏꯔꯤꯅꯦ ꯏꯇꯥꯎ꯫ ꯈꯤꯇꯪ ꯊꯨꯅ ꯂꯥꯛꯑꯣ, ꯀꯩꯗꯧꯔꯒꯦ? ꯀꯩꯒꯤꯅꯣ ꯊꯦꯡꯅ ꯂꯥꯛꯏꯁꯤꯕꯣ? ꯍꯣꯏ ꯏꯇꯥꯎ, ꯂꯥꯛꯑꯒꯦ꯫ ꯀꯔꯤ ꯄꯥꯎ ꯑꯣꯏꯖꯥꯠꯅꯣ ꯅꯨꯡꯉꯥꯏꯕ ꯄꯥꯎ ꯀꯥꯏꯁꯤꯕꯣ? ꯀꯔꯤ ꯄꯥꯎꯅꯣ ꯏꯇꯥꯎ? ꯅꯨꯡꯉꯥꯏꯕ ꯄꯥꯎ ꯍꯥꯏꯁꯤꯕꯣ? ꯀꯩꯅꯣ ꯏꯇꯥꯎꯅ ꯍꯧꯖꯤꯛ ꯐꯥꯎꯕ ꯄꯥꯎ ꯈꯪꯗ꯭ꯔꯤꯕꯣ ꯍꯥꯏꯁꯤꯕꯣ? ꯑꯩꯗꯤ ꯈꯪꯉꯒ ꯂꯥꯛꯑꯕꯅꯦꯅ ꯈꯜꯂꯨꯔꯦꯃꯤ꯫ ꯅꯪꯅ ꯊꯥꯈꯤꯕ ꯑꯦꯛꯖꯥꯝꯗꯣ, ꯑꯗꯨ ꯅꯪꯅ ꯇꯣꯞꯄꯔ ꯑꯣꯏꯔꯦ꯫ ꯈꯪꯗ꯭ꯔꯤꯕꯣ ꯅꯪꯕꯣ? ꯑꯩꯈꯣꯏꯗꯤ ꯅꯪ ꯂꯥꯛꯄ ꯉꯥꯏꯕꯗ ꯋꯥꯔꯕꯅꯦ ꯄꯥꯎꯁꯦ꯫ ꯑꯩꯈꯣꯏꯗꯤ ꯀꯨꯏꯔꯦ ꯇꯥꯕ, ꯍꯔꯥꯎꯗꯅ ꯂꯩꯔꯝꯃꯤꯅꯤ꯫ ꯀꯩꯅꯣ ꯏꯇꯥꯎ? ꯑꯁꯦꯡꯕꯩꯔꯣ ꯍꯥꯏꯁꯤꯕꯣ? ꯍꯥꯏ ꯏꯇꯥꯎ꯫ ꯀꯩꯅꯣ ꯏꯇꯥꯎ? ꯑꯩꯅ ꯑꯃꯨꯛ ꯅꯉꯣꯟꯗ ꯑꯣꯏꯗꯕ ꯑꯃ ꯉꯥꯡꯈꯤꯗ꯭ꯔꯣ? ꯋꯥ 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 ꯂꯥꯎꯅꯔꯝꯃꯤ ꯀꯣꯂꯦꯖ ꯑꯁꯤꯗꯅꯦ꯫ ꯑꯁ, ꯅꯪꯒꯤ ꯃꯤꯡ ꯉꯥꯛꯇ ꯉꯥꯏꯔꯕꯅꯤ꯫ ꯑꯣꯖꯥꯗꯒꯤ ꯀꯔꯤꯗꯒꯤ ꯂꯩꯔꯤꯕ ꯁꯥꯇ꯭ꯔ ꯁꯥꯇ꯭ꯔꯤ ꯄꯨꯝꯅꯃꯛ ꯅꯪꯒꯤ ꯃꯤꯡ ꯉꯥꯛꯇꯅꯦ ꯍꯧꯖꯤꯛꯁꯦ꯫ ꯅꯪ ꯉꯥꯏꯅꯔꯤꯕꯅꯤ ꯂꯣꯏꯅ ꯅꯪ ꯂꯥꯛꯄ꯫ ꯆꯪꯉꯁꯤ ꯂꯥꯛꯑꯣ ꯀ꯭ꯂꯥꯁꯇ꯫ ꯁꯥꯔ ꯄ꯭ꯔꯤꯟꯁꯤꯄꯥꯜꯅꯁꯨ ꯅꯪ ꯂꯥꯛꯄ ꯉꯥꯏꯔꯤꯕꯅꯦ ꯉꯁꯥꯏꯗꯒꯤ꯫ ꯑꯗꯨꯝ ꯍꯪꯉꯝꯃꯝꯃꯦ ꯑꯩꯈꯣꯏꯗ ꯂꯥꯛꯑꯕ ꯂꯥꯛꯑꯕꯅ꯫ ꯑꯗ ꯑꯩꯈꯣꯏꯅ ꯂꯥꯛꯇ꯭ꯔꯤ ꯂꯥꯛꯇ꯭ꯔꯤꯅ ꯍꯥꯏꯕꯗꯅꯦ ꯂꯥꯛꯑꯔꯣꯏꯗꯣꯏ ꯖꯥꯠꯂꯥ ꯀꯥꯏꯅꯅꯦ ꯄꯥꯈꯠꯇꯅ ꯂꯩꯍꯧꯔꯤꯕꯅꯦ꯫ ꯂꯥꯛꯑꯣ ꯆꯪꯉꯁꯦ꯫ ꯌꯥ! ꯌꯥꯝ ꯍꯔꯥꯎꯋꯦ ꯏꯇꯥꯎ ꯑꯩꯗꯤ꯫ ꯀꯩꯅꯣ ꯉꯁꯤꯗꯤ ꯃꯪꯒ ꯆꯞ ꯃꯥꯟꯅꯩꯌꯦ꯫ ꯆꯪꯉꯁꯤ ꯂꯥꯛꯑꯣ꯫ ꯅꯪꯕꯨ ꯌꯥꯝ ꯊꯥꯒꯠꯂꯤ꯫ ꯀꯣꯂꯦꯖ ꯑꯁꯤꯒꯤ ꯃꯥꯏ ꯄꯨꯔꯛꯇꯨꯅ ꯅꯪꯅ ꯑꯁꯤꯒꯨꯝꯕ ꯑꯦꯛꯖꯥꯝ ꯑꯁꯤꯗ ꯇꯣꯞꯄꯔ ꯑꯣꯏꯔꯛꯄꯁꯦ ꯑꯩꯈꯣꯏꯒꯤ ꯌꯥꯝꯅ ꯆꯥꯎꯊꯣꯛꯆꯅꯤꯡꯉꯥꯏꯅꯤ꯫ ꯅꯪꯒꯨꯝꯕ ꯁꯥꯇ꯭ꯔ ꯑꯇꯥꯡꯕꯅꯤ꯫ ꯁꯥꯔ, ꯑꯩꯅ ꯃꯁꯛ ꯃꯨꯟꯅ ꯈꯪꯕ ꯑꯉꯥꯡꯅꯤ꯫ ꯑꯩꯅ ꯃꯍꯥꯛꯅ ꯑꯦꯛꯖꯥꯝ ꯑꯁꯤ ꯄꯥꯁ ꯇꯧꯕ ꯉꯝꯒꯅꯤ ꯍꯥꯏꯕꯁꯤ ꯑꯩꯅ ꯃꯃꯥꯡꯗꯒꯤ ꯑꯗꯨꯝ ꯈꯪꯖꯩ꯫ ꯃꯍꯥꯛꯁꯦ ꯌꯥꯝꯅ ꯍꯣꯠꯅꯕ ꯀꯟꯕ ꯑꯉꯥꯡꯅꯤ꯫ ꯃꯍꯥꯛꯀꯤ ꯍꯣꯠꯅꯕ ꯀꯟꯕ ꯃꯑꯣꯡ ꯃꯇꯧꯁꯤ ꯎꯕꯗ ꯑꯩꯅ ꯑꯦꯛꯖꯥꯝ ꯑꯁꯦ ꯊꯥꯍꯟꯈꯤꯕꯅꯤ꯫ ꯃꯍꯥꯛꯅ ꯉꯝꯒꯅꯤ ꯍꯥꯏꯕꯒꯤ ꯑꯁꯥꯁꯦ ꯑꯩꯉꯣꯟꯗ ꯎꯕ, ꯑꯩꯅ ꯈꯪꯕ꯫ ꯑꯗꯨꯅꯅꯤ ꯅꯪꯅ ꯍꯣꯠꯅꯕ ꯀꯟꯕꯁꯤꯅ ꯃꯔꯝ ꯑꯣꯏꯗꯨꯅ ꯍꯧꯖꯤꯛꯇꯤ ꯅꯪ ꯃꯥꯏ ꯄꯥꯛꯑꯦꯗꯅ꯫ ꯇꯣꯝꯄꯣꯛ? ꯄꯨꯝꯅꯃꯛꯁꯦ ꯁꯥꯔꯅ ꯑꯩꯒꯤ ꯊꯧꯅꯥ ꯍꯥꯞꯄꯤꯗꯨꯅ ꯑꯩꯕꯨ ꯂꯝꯖꯤꯡꯕꯤꯕ, ꯑꯩꯕꯨ ꯍꯣꯠꯅꯍꯟꯈꯤꯕꯒꯤꯗꯃꯛꯇ ꯉꯝꯖꯕꯅꯦ ꯁꯥꯔ꯫ ꯅꯪꯒꯤ ꯍꯣꯠꯅꯕ ꯀꯟꯕ ꯃꯇꯧ ꯑꯗꯨꯅ ꯅꯪꯅ ꯉꯝꯂꯤꯕꯅꯤ꯫ ꯑꯗꯨꯕꯨ ꯅꯪ ꯀꯣꯂꯦꯖ ꯑꯁꯤꯗ ꯆꯥꯎꯅ ꯅꯪꯕꯨ ꯑꯣꯛꯄꯒꯤ ꯊꯧꯔꯝ ꯑꯃ ꯑꯩꯅ ꯁꯤꯟꯒꯅꯤ ꯀꯣ꯫ Thank you sir. ꯑꯗꯣ ꯁꯥꯔ ꯈꯝꯕ, ꯏꯆꯥ ꯇꯣꯝꯄꯣꯛ ꯑꯣꯛꯄꯒꯤ ꯊꯧꯔꯝ ꯑꯁꯤꯗꯤ ꯈꯔ ꯗꯨꯝ ꯗꯥꯝꯗ ꯇꯧꯔꯁꯤꯅꯦ ꯍꯥ? ꯑꯗꯨꯃꯛꯅꯤ ꯁꯥꯔ, ꯑꯩꯅ ꯍꯥꯏꯖꯅꯤꯡꯉꯤꯕꯁꯤꯁꯨ ꯈꯔ ꯆꯥꯎꯅ ꯗꯨꯝ ꯗꯥꯝ ꯇꯧꯔꯒ ꯑꯣꯛꯄꯒꯤ ꯊꯧꯔꯝ ꯑꯗꯨ ꯇꯧꯁꯤ ꯁꯥꯔ꯫ ꯑꯩꯈꯣꯏꯒꯤ ꯀꯣꯂꯦꯖꯀꯤ ꯄ꯭ꯔꯤꯟꯁꯤꯄꯥꯜ ꯑꯗꯨꯅ ꯑꯩꯕꯨ ꯑꯉꯥꯡ ꯑꯃ, ꯁꯥꯇ꯭ꯔ ꯑꯃ ꯑꯣꯛꯄꯒꯤ ꯊꯧꯔꯝ ꯑꯃ ꯇꯧꯒꯗꯧꯔꯤ, ꯑꯩꯁꯨ ꯌꯥꯎꯕꯤꯗꯕ ꯌꯥꯗꯦ ꯍꯥꯏꯗꯨꯅ ꯍꯥꯏꯔꯛꯂꯤ꯫ ꯌꯥꯎꯒꯅꯤ, ꯀꯔꯤꯒꯤ? ꯑꯩꯒꯤ ꯀꯣꯂꯦꯖ ꯑꯗꯨꯕꯨ ꯃꯌꯥꯝꯗ ꯁꯛ ꯈꯪꯍꯜꯂꯤꯕ, ꯑꯆꯧꯕ ꯃꯥꯏ ꯄꯨꯔꯛꯂꯤꯕ ꯁꯥꯇ꯭ꯔ ꯑꯗꯨꯕꯨ ꯑꯣꯛꯄꯗ ꯑꯩꯅ ꯀꯔꯤꯒꯤ ꯌꯥꯎꯔꯣꯏ? ꯃꯍꯥꯛꯀꯤ ꯑꯩꯅ ꯑꯉꯝꯕ ꯃꯅꯥꯁꯨ ꯆꯥꯎꯅ ꯄꯤꯗꯨꯅ ꯃꯥꯕꯨ ꯄꯨꯛꯅꯤꯡ ꯊꯧꯒꯠꯀꯅꯤ꯫ ꯑꯩꯈꯣꯏꯒꯤ ꯀꯣꯂꯦꯖꯇꯒꯤ ꯊꯣꯛꯂꯛꯄ ꯁꯥꯇ꯭ꯔꯅꯤ ꯍꯥꯏꯕꯗ ꯑꯩꯒꯤꯁꯨ ꯃꯥꯏ ꯑꯣꯏꯍꯜꯂꯤꯕꯅꯤ꯫ ꯃꯥꯒꯤ ꯑꯣꯛꯄꯒꯤ ꯊꯧꯔꯝ ꯑꯗꯨ ꯄꯤꯛꯅ ꯁꯤꯟꯕ ꯌꯥꯔꯣꯏ, ꯆꯥꯎꯅ ꯁꯤꯜꯍꯟꯒꯅꯤ ꯑꯩꯅ꯫ ꯀꯩꯅꯣ ꯄꯥꯕꯨꯡ? ꯐꯝꯗꯨꯅ ꯅꯣꯛꯇꯨꯅ ꯑꯃꯨꯛ ꯂꯩꯔꯝꯃꯤꯁꯤꯕꯣ? ꯅꯆꯥꯅꯨꯄꯤꯁꯦ ꯁꯨꯃꯥꯏꯅ ꯁꯨꯝ ꯄꯨꯟꯗꯨꯅ ꯐꯥꯗꯨꯅ ꯊꯝꯕ ꯌꯥꯗꯣꯔꯤꯕ꯭ꯔꯣ? ꯀꯩꯅꯣꯝꯗꯤ ꯈꯟꯅꯁꯦ꯫ ꯁꯨꯃꯥꯏꯅ ꯁꯨꯝ ꯂꯩꯕꯗꯤ ꯌꯥꯔꯣꯏꯌꯦ꯫ ꯀꯩꯅꯣ? ꯃꯣꯏ ꯄꯥꯕꯨꯡꯗꯤ ꯀꯩꯝꯇ ꯈꯪꯉꯝꯃꯣꯏꯅꯦ꯫ ꯊꯕꯛ ꯑꯗꯨꯝ ꯆꯠꯊꯣꯛꯄꯅꯤꯅ ꯑꯩꯗꯤꯅꯦ ꯌꯦꯡꯕ ꯉꯝꯗꯦ꯫ ꯁꯨꯃꯥꯏꯅ ꯁꯨꯝ ꯊꯝꯕꯁꯦ ꯀꯌꯥꯝ ꯀꯨꯏꯅ ꯊꯝꯁꯦ ꯍꯥꯏꯅꯣ? ꯅꯣꯛꯇꯅ ꯑꯃꯨꯛ ꯂꯩꯔꯝꯃꯤꯅꯦ꯫ ꯃꯃꯥ, ꯑꯩꯅ ꯅꯣꯛꯇꯨꯅ ꯂꯩꯔꯝꯂꯤꯕꯁꯦ ꯃꯔꯝ ꯂꯩꯅꯦꯍꯦ꯫ ꯏꯆꯥꯒꯤꯗꯨꯁꯨ ꯑꯩꯁꯨ ꯈꯟꯅꯔꯒꯦ ꯍꯥꯏꯗꯅ ꯈꯜꯂꯕꯅꯤ꯫ ꯑꯩꯅ ꯇꯧ ꯍꯥꯏꯕꯗꯤ ꯅꯪꯅ ꯇꯧꯗꯦꯗꯣ꯫ ꯏꯕꯨꯡꯉꯣ ꯑꯗꯨ ꯀꯧꯗꯨꯅ ꯍꯥꯏꯍꯜꯂꯛꯑꯣ ꯍꯥꯏꯕꯁꯨ ꯅꯪꯅ ꯍꯥꯏꯍꯟꯗꯦ꯫ ꯑꯩꯅ ꯅꯣꯛꯇꯨꯅ ꯂꯩꯔꯝꯂꯤꯕꯒꯤ ꯃꯔꯝꯗꯤ ꯑꯇꯩ ꯀꯔꯤꯁꯨ ꯅꯠꯇꯦꯅꯦꯍꯦ꯫ ꯑꯩꯈꯣꯏ ꯀꯣꯂꯦꯖꯇ ꯇꯝꯕ ꯁꯥꯇ꯭ꯔ ꯑꯃ ꯑꯦꯛꯖꯥꯝꯗ ꯇꯣꯞꯄꯔ ꯇꯥꯔꯛꯑꯦ ꯍꯥꯏꯗꯨꯅ ꯃꯅꯤꯄꯨꯔ ꯄꯨꯝꯕꯒꯤ ꯋꯥ ꯋꯥ ꯂꯥꯎꯅꯔꯤꯕꯁꯦ ꯇꯥꯗ꯭ꯔꯕꯣ ꯅꯪꯕꯨ? ꯑꯗꯨꯒꯤꯗꯃꯛꯇ ꯑꯩ ꯍꯔꯥꯎꯗꯨꯅ ꯂꯩꯔꯝꯂꯤꯕꯅꯦ꯫ ꯑꯩꯈꯣꯏꯒꯤ ꯀꯣꯂꯦꯖ ꯑꯗꯨꯒꯤ ꯄ꯭ꯔꯤꯟꯁꯤꯄꯥꯜ ꯑꯗꯨꯅ ꯏꯕꯨꯡꯉꯣ ꯑꯗꯨꯕꯨ ꯑꯣꯛꯄꯒꯤ ꯊꯧꯔꯝ ꯑꯃ ꯇꯧꯒꯗꯧꯔꯤ, ꯑꯩꯁꯨ ꯌꯥꯎ ꯍꯥꯏꯗꯅ ꯍꯥꯏꯔꯛꯄ, ꯑꯗꯨꯒꯤ ꯑꯩ ꯍꯔꯥꯎꯗꯨꯅ ꯂꯩꯔꯝꯂꯤꯕꯅꯤꯅꯦꯍꯦ꯫ ꯑꯦ, ꯀꯅꯥꯏ ꯃꯆꯥ ꯃꯁꯨ ꯑꯣꯏꯖꯥꯠꯅꯣꯅꯦ? ꯐꯩꯅꯦ ꯑꯗꯨꯗꯤ꯫ ꯃꯣꯏ ꯄꯥꯕꯨꯡ, ꯑꯩꯈꯣꯏ ꯀꯣꯂꯦꯖꯇ ꯇꯝꯕ ꯑꯣꯏꯔꯗꯤ꯫ ꯑꯗꯨꯅꯤꯅꯦ ꯃꯃꯥ, ꯍꯔꯥꯎꯗꯨꯅ ꯂꯩꯔꯝꯂꯤꯕꯅꯤꯅꯦꯍꯦ꯫ ꯑꯩꯁꯨ ꯃꯉꯣꯟꯗ ꯃꯅꯥ ꯆꯥꯎꯅ ꯄꯤꯒꯦ ꯍꯥꯏꯅ ꯈꯜꯂꯤ꯫ ꯑꯩꯈꯣꯏꯒꯤ ꯀꯣꯂꯦꯖ ꯑꯁꯦ ꯃꯍꯥꯛꯅ ꯑꯆꯧꯕ ꯃꯥꯏ ꯑꯃ ꯄꯨꯔꯛꯇꯨꯅ ꯃꯌꯥꯝꯒꯤ ꯃꯃꯥꯡꯗ ꯍꯦꯟꯅ ꯁꯛ ꯈꯪꯅꯍꯜꯂꯦꯗꯅ꯫ ꯑꯩ ꯍꯔꯥꯎꯗꯨꯅ ꯂꯩꯔꯝꯂꯤꯕꯅꯤ꯫ ꯑꯣꯛꯄꯒꯤ ꯊꯧꯔꯝ ꯑꯃ ꯁꯤꯜꯂꯤ ꯍꯥꯏ, ꯑꯗꯣ ꯑꯩꯅ ꯆꯥꯎꯅ ꯇꯧꯍꯟꯒꯗꯣꯔꯤꯕꯅꯤ꯫ ꯇꯧꯔꯣ, ꯇꯧꯔꯣ, ꯆꯥꯎꯅ ꯇꯧꯒꯦꯔꯥ, ꯄꯤꯛꯅ ꯇꯧꯒꯦꯔꯥ, ꯃꯤꯒꯤꯗ ꯑꯣꯏꯅ ꯍꯣꯠꯅꯗꯨꯅ ꯂꯩꯔꯣ꯫ ꯑꯩꯈꯣꯏꯒꯤ ꯅꯨꯄꯤ ꯃꯆꯥ ꯑꯁꯤꯅꯅꯦ, ꯀꯞꯇꯅ ꯃꯃꯥꯏ ꯃꯃꯤꯠ ꯄꯣꯝꯗꯨꯅ ꯑꯗꯨꯝ ꯂꯩꯈꯠꯂꯛꯏꯕꯁꯦ ꯀꯨꯏꯔꯕꯅꯤ꯫ ꯑꯁꯤꯒꯤꯅꯅꯦ, ꯀꯩꯁꯨ ꯈꯜꯂꯨꯅꯨ, ꯃꯤꯒꯤ ꯃꯆꯥꯗꯨꯗꯅꯦ ꯄꯤꯌꯣ, ꯀꯠꯂꯣ, ꯇꯧꯑꯣ꯫ ꯃꯃꯥ, ꯅꯪꯁꯦ ꯒ꯭ꯌꯥꯟꯗꯤ ꯇꯥꯔꯕ꯭ꯔꯥ ꯍꯥꯏꯅ ꯈꯟꯕꯅꯤ, ꯑꯗꯨꯕꯨ ꯅꯪ ꯈꯤꯇꯪ ꯋꯥꯠꯂꯤꯀꯣ꯫ ꯑꯩꯈꯣꯏꯅ ꯍꯥꯏꯕꯗꯨ ꯅꯨꯡꯉꯥꯏꯇꯦ, ꯏꯕꯨꯡꯉꯣꯗꯨ ꯀꯧꯔꯒ ꯍꯥꯏꯍꯜꯂꯨ, ꯃꯣꯏꯒꯤ ꯃꯃꯥ ꯃꯄꯥꯗꯨ ꯊꯥꯔꯛꯇꯨꯅ ꯍꯥꯏꯕꯁꯨ ꯅꯪꯅ ꯍꯥꯏꯗꯦ, ꯊꯧꯁꯥꯗꯦ꯫ ꯑꯩꯉꯣꯟꯗ ꯑꯗꯨꯝ ꯑꯣꯟꯁꯤꯟ ꯑꯣꯟꯁꯤꯟꯗꯨꯅ ꯁꯥꯎꯗꯨꯅ ꯑꯗꯨꯝ ꯂꯩꯔꯤꯕꯗꯨꯕꯨ ꯀꯔꯤꯒꯤꯅꯣ? ꯑꯩꯈꯣꯏꯅ ꯆꯠꯇꯨꯅ ꯍꯥꯏꯔꯨꯒꯗ꯭ꯔꯣ? ꯑꯩꯅ ꯑꯗꯨꯝ ꯍꯥꯏꯔꯦꯗꯅ꯫ ꯁꯨꯝ ꯅꯣꯡꯃ ꯅꯣꯡꯃ ꯍꯧꯖꯤꯟꯈꯤꯗꯅ ꯍꯧꯖꯤꯛꯇꯤ ꯐꯅ ꯀꯨꯏꯁꯜꯂꯛꯑꯦꯗꯅ꯫ ꯑꯩꯁꯨ ꯅꯨꯡꯉꯥꯏꯕ ꯅꯠꯇꯦꯅꯦꯍꯦ, ꯅꯆꯥꯅꯨꯄꯤ ꯑꯁꯤꯅ ꯊꯣꯡ ꯂꯣꯟꯁꯤꯟꯗꯨꯅ ꯊꯝꯂꯤꯕꯁꯦ ꯑꯩꯁꯨ ꯅꯨꯡꯉꯥꯏꯕ ꯅꯠꯇꯦ꯫ ꯑꯗꯨꯕꯨꯅꯦ, ꯈꯔ ꯈꯪꯁꯅꯨ ꯍꯥꯏꯗꯨꯅ ꯑꯩꯁꯨ ꯋꯥ ꯑꯃꯇ ꯉꯥꯡꯗꯕꯅꯦ꯫ ꯑꯗꯣ ꯅꯪꯁꯨꯅꯦ, ꯐꯣꯟ ꯇꯧꯗꯨꯅ ꯑꯃꯨꯛꯇ ꯀꯧ ꯍꯥꯏꯕꯁꯨ ꯊꯧꯁꯥꯗꯦ꯫ ꯑꯩꯉꯣꯟꯗꯇ ꯑꯣꯟꯁꯤꯟꯗꯨꯅ ꯁꯥꯎꯗꯨꯅ ꯂꯩꯅꯦ ꯅꯪꯅ ꯇꯧꯔꯤꯕ꯫ ꯑꯣ, ꯐꯔꯦ, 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 ꯑꯩ ꯊꯣꯛꯄ ꯑꯗꯨꯝ ꯇꯧꯖꯔꯒꯦ꯫ ꯃꯣꯏ ꯄꯥꯕꯨꯡꯗꯅꯦ ꯀꯔꯤꯃꯠꯇ ꯍꯦꯛ ꯍꯥꯏꯔꯔꯣꯏ꯫ ꯑꯩ ꯊꯣꯛꯄ ꯑꯩꯅ ꯉꯝꯅꯕ ꯑꯗꯨꯝ ꯍꯣꯠꯅꯖꯔꯒꯦꯀꯣ꯫ ꯄꯥꯕꯨꯡ, ꯑꯩꯈꯣꯏꯒꯤ ꯀꯣꯂꯦꯖꯇ ꯇꯝꯕ ꯁꯥꯇ꯭ꯔ ꯑꯃ ꯇꯣꯄꯔ ꯇꯥꯏꯌꯦꯅ ꯋꯥ ꯋꯥ ꯂꯥꯎꯅꯗꯅ ꯇꯧꯋꯦꯅꯦ, ꯈꯕꯔꯗꯒ ꯌꯥꯎꯋꯦ ꯄꯥꯕꯨꯡ꯫ ꯑꯩꯈꯣꯏ ꯀꯣꯂꯦꯖꯇ ꯇꯝꯕ ꯁꯥꯇ꯭ꯔ ꯑꯣꯏ ꯃꯥꯜꯂꯦꯅꯦ, ꯌꯥꯝ ꯐꯩꯅꯦ ꯄꯥꯕꯨꯡ꯫ ꯍꯣꯏꯅꯦꯍꯦ ꯏꯕꯨꯡꯉꯣ, ꯑꯗꯨꯒꯤꯅꯤꯅꯦ ꯁꯥꯟꯅꯔꯝꯂꯤꯕ ꯋꯥꯔꯤ ꯑꯁꯦ꯫ ꯏꯄꯥꯁꯨꯅꯦ ꯄꯥꯎꯗꯨ ꯇꯥꯕꯗ ꯍꯔꯥꯎꯗꯨꯅ ꯂꯩꯔꯝꯂꯤꯕꯅꯤ꯫ ꯑꯗꯨꯗꯤ ꯄꯥꯕꯨꯡ, ꯑꯩꯈꯣꯏꯒꯤ ꯀꯣꯂꯦꯖꯁꯦ ꯃꯊꯪ ꯆꯍꯤꯗꯗꯤ ꯁꯥꯇ꯭ꯔ ꯌꯥꯝꯅ ꯍꯦꯟꯒꯠꯂꯛꯑꯅꯤ ꯄꯥꯕꯨꯡ꯫ ꯑꯗꯨꯅꯤꯅꯦꯍꯦ ꯏꯄꯥꯅ ꯍꯔꯥꯎꯔꯤꯕꯁꯦ꯫ ꯏꯕꯨꯡꯉꯣ ꯑꯗꯣ ꯑꯩꯅ ꯃꯅꯥ ꯆꯥꯎꯅ ꯄꯤꯒꯗꯧꯔꯤꯕꯅꯤ꯫ ꯄꯤꯔꯣ, ꯄꯤꯔꯣ, ꯃꯤꯒꯤ ꯃꯆꯥꯗꯨꯗꯅꯦ ꯃꯅꯥ ꯆꯥꯎꯅ ꯆꯥꯎꯅ ꯄꯤꯗꯅꯅꯦ ꯇꯧꯔꯣ꯫ ꯃꯆꯥꯅꯨꯄꯤ ꯑꯁꯤꯅꯅꯦ ꯂꯩꯍꯜꯂꯁꯦ, ꯁꯨꯃꯥꯏꯅ ꯁꯨꯝ ꯊꯝꯃꯁꯤꯀꯣ꯫ ꯑꯩꯈꯣꯏ ꯃꯥꯗꯣ ꯑꯩꯅ ꯑꯦꯛꯖꯥꯝ ꯑꯗꯨꯗ ꯃꯌꯥꯝꯗꯒꯤ ꯈ꯭ꯋꯥꯏꯗꯒꯤ ꯃꯀꯣꯛ ꯇꯥꯔꯦ ꯀꯥꯏꯅ ꯍꯥꯏꯕꯗꯣ ꯄꯥꯎꯁꯦ ꯇꯥꯔꯗꯤ ꯑꯩꯈꯣꯏ ꯃꯥꯗꯣ ꯍꯔꯥꯎꯖꯔꯅꯤ꯫ ꯑꯩꯅ ꯅꯤꯡꯖꯕꯗꯤ ꯊꯨꯡꯉꯅꯤ꯫ ꯑꯩꯅ ꯋꯥꯅ ꯍꯣꯠꯅꯖꯈꯤꯕ ꯃꯌꯥꯝꯗꯣ꯫ ꯑꯁ, ꯑꯩꯈꯣꯏ ꯃꯥꯗꯣ ꯊꯕꯛꯁꯨ ꯍꯜꯂꯛꯑꯝꯃꯔꯣꯏ ꯇꯧꯔꯤꯁꯦ꯫ ꯑꯩ ꯌꯨꯝꯁꯤ ꯊꯨꯅ ꯌꯧꯅꯤꯡꯈ꯭ꯔꯦꯗ꯫ ꯑꯩꯈꯣꯏ ꯃꯥꯁꯨ ꯍꯜꯂꯛꯑꯝꯗ꯭ꯔꯤ, ꯊꯣꯡ ꯍꯥꯡꯗꯦ, ꯂꯣꯜꯂꯦ꯫ ꯑꯕꯤꯗꯨꯁꯨ ꯂꯥꯛꯇ꯭ꯔꯤꯖꯥꯠꯂ ꯉꯁꯤꯁꯤꯕꯣ? ꯂꯥꯛꯑꯝꯃꯗꯤ ꯐꯅꯤꯗ, ꯃꯥꯁꯨ ꯍꯔꯥꯎꯖꯗꯣꯏꯅꯤ ꯄꯥꯎꯁꯦ ꯇꯥꯕꯗ꯫ ꯆꯪꯁꯤꯜꯂꯒꯦꯗ꯫ ꯑꯕꯦ! ꯑꯕꯦ! ꯃꯥꯗꯤ ꯂꯥꯛꯄ ꯃꯥꯜꯂꯤꯗ, ꯊꯣꯡ ꯍꯥꯡꯉꯝꯃꯤ꯫ ꯇꯥꯗ꯭ꯔꯖꯥꯠꯂ? ꯑꯣ, ꯑꯕꯦ! ꯇꯥꯔꯦ, ꯑꯝꯇ ꯊꯣꯛꯂꯛꯑꯣ꯫ ꯑꯦ, ꯗꯥ ꯇꯣꯝꯄꯣꯛ ꯍꯜꯂꯛꯑ ꯃꯥꯜꯂꯦ꯫ ꯑꯩ ꯑꯝꯇ ꯊꯣꯛꯈꯤꯒꯦ꯫ ꯑꯩꯅ ꯄꯥꯎꯁꯦ ꯇꯝꯕꯗ ꯑꯕꯦꯅ ꯍꯔꯥꯎꯖꯗꯣꯏꯅꯤ ꯌꯦꯡꯉꯨ꯫ ꯑꯕꯦ, ꯅꯕꯨꯡꯁꯦ ꯉꯁꯤꯗꯤ ꯌꯥꯝ ꯊꯤꯅ ꯍꯔꯥꯎꯋꯦꯍꯦ꯫ ꯀꯩꯗꯧꯕ ꯌꯥꯎꯔꯒꯦꯗ ꯍꯔꯥꯎꯔꯤꯁꯤꯕꯣ? ꯂꯥꯛꯑꯣ, ꯉꯥꯛꯇ ꯐꯝꯃꯨ ꯂꯥꯛꯑꯣ, ꯉꯁꯤꯗꯤ ꯌꯥꯝ ꯊꯤꯅ ꯍꯔꯥꯎꯋꯦ꯫ ꯍꯥꯏꯔꯣꯗ, ꯗꯥꯅ ꯍꯔꯥꯎꯔꯤꯗꯨꯒꯤ ꯃꯔꯝꯗꯣ꯫ ꯑꯩꯁꯨ ꯊꯦꯡꯉꯦꯕ, ꯆꯥꯛꯁꯨ ꯂꯣꯏꯔꯝꯃꯕꯅꯤ, ꯐꯤ ꯑꯃ ꯂꯣꯏꯁꯟꯗꯧꯕ ꯂꯩꯍꯧꯔꯤ, ꯑꯗꯨ ꯂꯣꯏꯁꯜꯂꯨꯒꯦ ꯇꯧꯕꯅꯤ꯫ ꯑꯗꯨ ꯀꯔꯤ ꯃꯔꯝꯒꯤꯅꯣ ꯍꯔꯥꯎꯔꯤꯗꯣ ꯑꯝꯇ ꯍꯥꯏꯌꯣ꯫ ꯑꯩꯅ ꯍꯟꯗꯛ ꯑꯦꯛꯖꯥꯝ ꯑꯃ ꯊꯥꯏꯗꯅ, ꯑꯗꯨꯗꯣ ꯍꯥꯏꯗꯣꯛꯑꯦ꯫ ꯑꯩꯅ ꯈ꯭ꯋꯥꯏ ꯐꯥꯔꯁ ꯇꯥꯔꯦ ꯃꯌꯥꯝꯗꯒꯤ꯫ ꯑꯗꯨꯅꯤ ꯉꯁꯤ ꯌꯥꯝ ꯍꯔꯥꯎꯔꯤꯁꯦ ꯑꯩꯅ꯫ ꯑꯦ, ꯀꯩꯅꯣ ꯍꯥꯏꯁꯤꯕꯨ ꯗꯥ? ꯑꯁꯦꯡꯕꯩꯔꯣ? ꯌꯥꯝ ꯍꯔꯥꯎꯋꯦ꯫ ꯑꯁꯦꯡꯕꯩꯅꯦ, ꯑꯩꯅ ꯅꯉꯣꯟꯗ ꯐꯥꯒꯤ ꯑꯃꯨꯛ ꯇꯧꯗꯣꯏꯔꯣ? ꯑꯩꯁꯨ ꯍꯔꯥꯎꯔꯤꯅꯦ, ꯅꯈꯣꯏꯒꯤꯁꯨ ꯃꯇꯦꯡ ꯄꯥꯡꯕ ꯉꯝꯃꯅꯤ ꯍꯟꯗꯛꯇꯤ꯫ ꯑꯗꯒꯤ ꯏꯃꯥꯁꯨ ꯊꯕꯛ ꯆꯠꯂꯤꯁꯦ ꯆꯠꯍꯟꯗꯕ ꯌꯥꯔꯅꯤ꯫ ꯌꯥꯝ ꯍꯔꯥꯎꯔꯤꯅꯦ ꯑꯩ꯫ ꯌꯥꯝ ꯍꯔꯥꯎꯋꯦꯗ, ꯏꯅꯦꯗꯤ ꯌꯥꯝ ꯍꯔꯥꯎꯖꯔꯅꯤ ꯄꯥꯎꯁꯤ ꯇꯥꯔꯗꯤ꯫ ꯑꯗꯨ ꯗꯥ, ꯑꯩꯁꯨ ꯆꯠꯂꯒꯦ, ꯊꯕꯛꯇꯣ ꯑꯝꯇ ꯂꯣꯏꯁꯤꯜꯂꯨꯈꯤꯒꯦꯀꯣ꯫ ꯀꯩꯅꯣ, ꯉꯥꯛꯇꯪ ꯂꯩꯈꯣ ꯀꯩꯅꯣ, ꯏꯃꯥꯁꯨ ꯍꯜꯂꯛꯑꯅꯤ꯫ ꯑꯗꯨꯒ ꯆꯠꯂꯣ, ꯑꯩꯁꯨ ꯉꯁꯤꯗꯤ ꯇꯨꯏꯁꯟꯒ ꯆꯠꯂꯔꯣꯏꯒꯦ꯫ ꯂꯩꯗꯤ ꯂꯩꯅꯤꯡꯉꯦꯗ, ꯑꯗꯣ ꯑꯩꯅ ꯂꯣꯏꯁꯤꯟꯗ꯭ꯔꯤꯕ ꯐꯤꯗꯣ ꯍꯣꯔꯦꯟ ꯂꯧꯕ ꯂꯥꯛꯀꯅꯤꯕ ꯃꯤ, ꯑꯗꯨꯅ ꯑꯃꯨꯛ ꯐꯔꯛ ꯇꯥꯅꯤꯕ꯫ ꯑꯗꯨ ꯂꯣꯏꯁꯤꯜꯂꯝꯃꯒ ꯑꯩ ꯑꯃꯨꯛ ꯂꯥꯛꯑꯁꯨ ꯂꯥꯛꯀꯦꯕ꯫ ꯍꯣꯏ, ꯍꯣꯏ, ꯌꯥꯗ꯭ꯔꯗꯤ ꯆꯠꯂꯣ, ꯆꯠꯂꯣ꯫ ꯑꯗꯣ ꯍꯣꯔꯦꯟ ꯑꯃꯨꯛ ꯂꯥꯛꯑꯣꯀꯣ, ꯅꯪꯒꯤꯗꯣ ꯂꯣꯏꯁꯤꯜꯂꯝꯃꯒ꯫ ꯑꯗꯣ ꯍꯧꯖꯤꯛꯇꯤ ꯆꯥꯛꯁꯨ ꯅꯪꯅ ꯂꯣꯏꯔꯦ ꯍꯥꯏꯔꯦ꯫ ꯑꯗꯣ ꯍꯌꯦꯡ ꯑꯣꯏꯅ ꯉꯥꯔ ꯀꯩꯅꯣꯝ ꯆꯥꯔꯁꯦ, ꯆꯥꯃꯤꯟꯅꯔꯁꯦ ꯄꯨꯟꯅꯀꯣ꯫ ꯆꯣ, ꯆꯣ꯫ ꯍꯣꯏꯗ, ꯑꯩ ꯑꯃꯨꯛ ꯂꯥꯛꯀꯦꯕ ꯍꯣꯔꯦꯟ ꯂꯣꯏꯔꯀꯥꯟꯗ꯫ ꯑꯩꯒꯤ ꯑꯋꯥꯕ ꯏꯁꯣꯔꯅ ꯎꯕꯤꯔꯦ, ꯑꯩꯒꯤ ꯅꯤꯡꯕ ꯊꯨꯡꯂꯅꯤ, ꯑꯩ ꯌꯥꯝꯅ ꯍꯔꯥꯎꯖꯩ꯫ ꯑꯁ, ꯍꯔꯥꯎꯋꯦ ꯑꯦꯛꯖꯥꯝꯒ ꯄꯥꯁ ꯇꯧꯔꯛꯄꯁꯤꯗꯤ꯫ ꯀꯩꯗꯧꯔꯖꯥꯠꯅꯣꯃꯤ ꯑꯩꯈꯣꯏ ꯃꯥꯗꯨꯕꯨ ꯍꯧꯖꯤꯛꯐꯥꯎ ꯍꯜꯂꯛꯇ꯭ꯔꯤꯁꯤꯕꯨ? ꯃꯆꯥ ꯑꯩꯒꯤ ꯄꯥꯎ ꯅꯨꯡꯉꯥꯏꯕꯁꯤ ꯇꯝꯒꯦꯅ ꯑꯩꯅ ꯁꯣꯝꯗ ꯉꯥꯏꯔꯤ, ꯁꯨꯡꯂꯥꯛ ꯂꯥꯛꯇ꯭ꯔꯤꯃꯤ꯫ ꯁꯣꯝꯗ ꯑꯩꯅ ꯍꯔꯥꯎ ꯂꯩꯔꯤ, ꯏꯃꯥꯗꯨꯅ ꯍꯔꯥꯎꯖꯕꯗꯣ ꯑꯝꯇ ꯌꯦꯡꯒꯦꯅ ꯉꯥꯏꯕ ꯁꯨꯡꯂꯥꯛ ꯂꯥꯛꯇꯦꯃꯤ꯫ ꯑꯩꯕꯨ ꯄꯥꯈꯠꯄꯗ ꯂꯩꯐꯝ ꯆꯥꯐꯝ ꯈꯪꯗ꯭ꯔꯦ꯫ ꯊꯕꯛ ꯆꯠꯂꯦ, ꯊꯕꯛ ꯃꯐꯝꯗ ꯋꯥꯈꯜ ꯑꯁꯦ ꯂꯩꯇꯥꯗꯦ꯫ ꯌꯨꯝꯗ ꯍꯜꯂꯛꯑꯦ, ꯂꯩꯇꯥꯗꯦ꯫ ꯉꯥꯡꯂꯝꯂꯤꯕ ꯃꯌꯥꯝ ꯑꯗꯣ ꯈꯜꯂꯨ ꯈꯜꯂꯨꯕꯗꯅꯦ ꯄꯪꯄꯥꯗ ꯄꯥꯈꯠꯂꯤ꯫ ꯃꯆꯤꯟ ꯃꯅꯥꯎ ꯑꯍꯨꯝ ꯃꯔꯤ ꯁꯨꯏꯁꯨ ꯅꯠꯇꯦ, ꯃꯇꯣꯝꯇꯅꯤ ꯑꯩꯒꯤꯗꯤ꯫ ꯍꯟꯅ ꯌꯦꯡꯕꯗ ꯀꯅꯥꯁꯨ ꯂꯩꯕ ꯅꯠꯇꯦ ꯃꯥꯒꯤꯅꯤ ꯍꯥꯏꯕꯗ꯫ ꯃꯤꯅ ꯑꯁꯨꯝꯅ ꯉꯥꯡꯉꯝꯕꯁꯦ ꯅꯨꯡꯉꯥꯏꯇꯦ꯫ ꯑꯩꯕꯨ ꯑꯁꯨꯝꯅ ꯁꯨꯝ ꯂꯩꯕꯗꯤ ꯌꯥꯔꯣꯏ꯫ ꯑꯩ ꯋꯥꯐꯝ ꯑꯃꯗꯤ ꯏꯕꯨꯡꯉꯣꯗ ꯍꯧꯗꯣꯛꯇꯕ ꯌꯥꯔꯣꯏ꯫ ꯑꯕꯦꯁꯦ ꯑꯁꯤ ꯑꯣꯏꯅ ꯂꯨꯍꯣꯡꯕꯤꯔꯒꯅꯦ ꯋꯥꯏ ꯁꯪꯅ ꯂꯩꯖꯁꯅꯨ꯫ ꯑꯗꯨ ꯑꯣꯏꯔꯕꯗꯤ ꯃꯣꯏꯅ ꯃꯈꯥ ꯇꯥꯅ ꯑꯩꯈꯣꯏꯗ ꯋꯥ ꯉꯥꯡꯅꯤꯡꯉꯥꯏ ꯀꯔꯤꯃꯠꯇ ꯂꯩꯇ꯭ꯔꯦꯗꯅ꯫ ꯋꯥꯏ ꯁꯪꯂꯅꯤ ꯍꯥꯏꯕ꯫ ꯏꯕꯨꯡꯉꯣꯗꯅꯦ ꯑꯩ ꯋꯥꯐꯝ ꯑꯁꯦ ꯍꯧꯗꯣꯛꯂꯒꯦ꯫ ꯑꯗꯨꯕꯨ ꯃꯥ ꯑꯉꯥꯡ ꯂꯥꯏꯔꯤꯛ ꯇꯥꯛꯄꯤꯕ ꯆꯠꯂꯝꯒꯗꯕ ꯃꯥꯜꯂꯤꯅꯦ꯫ ꯍꯣꯔꯦꯟ ꯑꯣꯏꯔꯁꯨ ꯑꯩ ꯍꯦꯛꯇ ꯍꯧꯗꯣꯛꯂꯒꯦ꯫ ꯑꯕꯦꯒ ꯃꯥꯒ ꯂꯨꯍꯣꯡꯅꯕ ꯇꯧꯁꯤ ꯍꯥꯏꯗꯅꯅꯦ ꯍꯥꯏꯔꯨꯔꯒꯦ ꯑꯩ꯫ ꯊꯣꯡꯗꯤ ꯍꯥꯡꯉꯝꯃꯤꯅꯦꯍꯦ꯫ ꯀꯅꯥꯝꯇ ꯂꯩꯇꯕ ꯖꯥꯠꯂꯥ? ꯏꯆꯥ ꯑꯕꯦ ꯂꯩꯕ ꯖꯥꯠꯂꯥ? ꯃꯈꯣꯟꯗꯤ ꯇꯥꯗꯦꯗ꯫ ꯑꯕꯦ! ꯇꯥꯕ꯭ꯔꯥ ꯅꯪꯕꯨ? ꯇꯥꯔꯕꯗꯤ ꯑꯃꯨꯛꯇ ꯊꯣꯛꯂꯛꯎꯅꯦꯍꯦ꯫ ꯑꯦ, ꯑꯩꯈꯣꯏ ꯃꯥ ꯍꯜꯂꯛꯑ ꯃꯥꯜꯂꯦ꯫ ꯑꯕꯦ ꯀꯧꯔꯤꯁꯦ ꯑꯩꯈꯣꯏ ꯃꯥꯅꯦ꯫ ꯑꯩ ꯊꯣꯛꯑꯒꯦ꯫ ꯍꯩꯃꯥ, ꯏꯆꯥꯕꯨ ꯑꯉꯥꯡ ꯂꯥꯏꯔꯤꯛ ꯇꯥꯛꯄꯤꯕ ꯆꯠꯇ꯭ꯔꯕꯔꯣ? ꯏꯃꯥ, ꯉꯁꯤꯗꯤ ꯍꯔꯥꯎꯗꯅ ꯑꯉꯥꯡ ꯂꯥꯏꯔꯤꯛ ꯇꯥꯛꯄꯒ ꯆꯠꯇ꯭ꯔꯦ꯫ ꯏꯃꯥ, ꯄꯥꯎ ꯑꯃ ꯇꯥꯗ꯭ꯔꯤꯕꯣ? ꯀꯔꯤ ꯄꯥꯎꯅꯣꯃꯤ? ꯏꯃꯥꯕꯨ ꯍꯧꯖꯤꯛꯇ ꯍꯜꯂꯛꯄꯇ ꯉꯥꯏꯔꯤꯅꯦꯍꯦ꯫ ꯀꯔꯤꯅꯣ? ꯅꯆꯥꯅ ꯍꯟꯗꯛ ꯑꯍꯤꯡꯒ ꯇꯨꯝꯗꯕꯤꯗ ꯂꯥꯏꯔꯤꯛ ꯄꯥꯔꯒ ꯊꯥꯈꯤꯕ ꯑꯦꯛꯖꯥꯝꯗꯣ ꯏꯃꯥ, ꯍꯥꯏꯗꯣꯛꯑꯦ꯫ ꯑꯩꯅ ꯈ꯭ꯋꯥꯏ ꯃꯀꯣꯛ ꯇꯥꯔꯦ꯫ ꯑꯗꯨꯒꯤ ꯏꯃꯥꯗ ꯄꯥꯎꯁꯦ ꯇꯝꯒꯦ ꯍꯥꯏꯗꯅ ꯉꯁꯥꯏꯗꯒꯤ ꯏꯃꯥ ꯍꯜꯂꯛꯄ ꯉꯥꯏꯕꯗ ꯋꯥꯔꯕꯅꯦ꯫ ꯍꯔꯥꯎꯏ ꯏꯃꯥ ꯑꯩꯗꯤ꯫ ꯍꯩꯃꯥ, ꯏꯕꯨꯡꯉꯣ, ꯑꯁꯦꯡꯕꯒꯤꯔꯣ? ꯍꯣꯏꯕ ꯏꯃꯥ, ꯑꯩꯅ ꯈ꯭ꯋꯥꯏ ꯃꯀꯣꯛ ꯇꯥꯔꯕꯅꯦꯕ꯫ ꯋꯥ ꯋꯥ ꯂꯥꯎꯅꯔꯕꯅꯦ, ꯃꯤ ꯈꯪꯗꯕ ꯑꯝꯇ ꯂꯩꯇ꯭ꯔꯕꯅꯦ꯫ ꯌꯥꯝ ꯍꯔꯥꯎꯔꯦ ꯏꯃꯥ꯫ ꯅꯆꯥꯅ ꯅꯤꯡꯖꯕꯗꯤ ꯊꯨꯡꯉꯅꯤ ꯏꯃꯥ꯫ ꯏꯆꯥꯒꯤ ꯍꯔꯥꯎꯕ ꯃꯤꯀꯨꯞ ꯑꯁꯤꯗꯅꯦ, ꯅꯪꯒꯤ ꯄꯥꯕꯨꯡꯗꯨꯇ ꯂꯩꯖꯔꯝꯃꯕꯗꯤ, ꯅꯪꯒꯤ ꯄꯥꯕꯨꯡꯗꯨꯅ ꯀꯌꯥꯗ ꯍꯔꯥꯎꯖꯔꯝꯒꯅꯤ꯫ ꯏꯃꯥ, ꯋꯥꯈꯜ ꯑꯁꯦ ꯈꯜꯂꯨꯕꯗꯅꯦ ꯄꯨꯛꯅꯤꯡ ꯑꯁꯦ ꯅꯨꯡꯁꯤ꯫ ꯀꯩꯅꯣ ꯏꯃꯥ, ꯑꯗꯨꯃꯨꯛ ꯄꯜꯂꯛꯏꯗꯨꯕꯣ? ꯄꯥꯕꯨꯡꯗꯨꯅ ꯄꯥꯝꯖꯔꯝꯕ, ꯈꯟꯖꯔꯝꯕ ꯅꯆꯥꯅ ꯉꯝꯅꯕ ꯀꯟꯅ ꯍꯣꯠꯅꯖꯔꯦ꯫ ꯍꯧꯖꯤꯛ ꯃꯥꯏ ꯄꯥꯛꯂꯕ ꯉꯝꯂꯕ ꯃꯇꯝ ꯑꯁꯤꯗ ꯏꯃꯥꯅ ꯑꯃꯨꯛ ꯄꯥꯕꯨꯡꯗꯣ ꯑꯃꯨꯛ ꯅꯤꯡꯁꯤꯡꯉꯛꯇꯅ ꯄꯨꯛꯅꯤꯡꯁꯦ ꯑꯃꯨꯛ ꯅꯨꯡꯁꯤꯔꯦ꯫ ꯐꯔꯦꯁꯦ, ꯏꯆꯥꯅꯅꯦ ꯑꯗꯨꯃꯥꯏꯅ ꯑꯃꯨꯛ ꯄꯨꯛꯅꯤꯡ ꯁꯣꯟꯊꯔꯛꯀꯅꯨ꯫ ꯍꯔꯥꯎꯕ ꯇꯥꯟꯖꯥ ꯑꯁꯤꯗꯅꯦ, ꯅꯪꯒꯤ ꯄꯥꯕꯨꯡꯗꯨꯇꯪꯒ ꯂꯩꯖꯔꯝꯃꯕꯗꯤ ꯈꯟꯖꯗꯨꯅ ꯏꯃꯥꯅ ꯁꯨꯝ ꯄꯟꯕꯒꯤ ꯋꯥꯅꯤ꯫ ꯐꯔꯦ, ꯐꯔꯦ, ꯏꯃꯥꯗꯤ ꯍꯔꯥꯎꯔꯦ꯫ ꯏꯆꯥ ꯑꯕꯦ ꯂꯥꯛꯑꯝꯗꯕ꯭ꯔꯣ ꯉꯁꯤꯕꯨ? ꯃꯥꯗꯤ ꯄꯥꯎꯗ ꯇꯥꯈꯤꯗ꯭ꯔꯤꯕ꯭ꯔꯣ? ꯇꯥꯈ꯭ꯔꯕꯅꯤ ꯏꯃꯥ, ꯃꯥꯁꯨ ꯍꯔꯥꯎꯔꯒ ꯆꯠꯈ꯭ꯔꯤꯅꯤ꯫ ꯑꯗꯣ ꯑꯩꯅ ꯏꯃꯥ ꯂꯥꯛꯄꯕꯨꯛꯇꯗꯤ ꯂꯩꯈꯣꯅ ꯍꯥꯏꯕ, ꯑꯗꯨ ꯃꯥ ꯐꯤ ꯑꯃ ꯂꯣꯏꯁꯟꯗꯣꯔꯤꯌꯦ, ꯂꯣꯟꯕ ꯍꯥꯏꯕ꯭ꯔꯥ ꯀꯩꯅꯣ, ꯑꯗꯨꯗꯣ ꯍꯣꯔꯦꯟ ꯂꯧꯅꯦ ꯃꯤꯗꯨꯅ, ꯑꯗꯨꯒꯤ ꯂꯣꯏꯁꯜꯂꯨꯈꯤꯒꯦꯅ ꯍꯥꯏꯔꯝꯃꯒ ꯍꯣꯔꯦꯟ ꯑꯃꯨꯛ ꯂꯥꯛꯀꯦꯅ ꯍꯥꯏꯔꯝꯃ ꯆꯠꯈ꯭ꯔꯕꯅꯤ ꯏꯃꯥ, ꯃꯥꯁꯨ ꯍꯔꯥꯎꯈ꯭ꯔꯕꯅꯤ꯫